ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛ ꯉꯁꯤꯁꯨ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯌꯨꯇ꯭ꯌꯨꯕꯔ ꯏꯃꯧ ꯑꯐꯥꯎꯕꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ꯫ ꯃꯌꯥꯝ ꯄꯨꯟꯅ ꯇꯥꯃꯤꯟꯅꯔꯁꯤ꯫ ꯍꯥꯏ ꯃꯌꯥꯝ, ꯉꯁꯤꯗꯤ ꯄꯥꯟꯒ ꯊꯥꯡꯖꯤꯡꯒ ꯏꯔꯣꯝꯕ ꯑꯃ ꯇꯧꯖꯔꯛꯀꯦ, ꯑꯗꯨꯒ ꯇꯨꯡꯍꯟꯕꯤ ꯑꯃ ꯄꯨꯝꯅ ꯍꯦꯛꯇ ꯇꯧꯖꯔꯛꯀꯦ꯫ ꯉꯁꯥꯏ ꯀꯩꯊꯦꯜꯗꯒꯤ ꯂꯩꯔꯛꯄꯅꯦ꯫ ꯅꯣꯡꯒ ꯊꯤꯠꯂꯤ ꯊꯤꯠꯂꯤ ꯑꯗꯨꯝ ꯆꯨꯔꯒ ꯂꯩꯕꯁꯤꯗ ꯑꯍꯥꯎꯕ ꯑꯃ ꯍꯦꯛ ꯆꯥꯅꯤꯡꯂꯛꯄ꯫ ꯁꯥ ꯉꯥꯁꯨ ꯀꯌꯥ ꯆꯥꯅꯤꯡꯗꯕ ꯇꯧꯔꯤꯁꯦ꯫ ꯃꯌꯥꯝꯗꯤ ꯍꯧꯖꯤꯛꯀꯥꯟꯁꯤꯕꯨ ꯀꯔꯤ ꯀꯔꯤ ꯌꯦꯟꯁꯥꯡꯅ ꯍꯥꯎꯅꯔꯤꯒꯦ ꯃꯌꯥꯝ? ꯌꯦꯟꯁꯥꯡꯁꯦ ꯁꯦꯝꯕ ꯁꯥꯕ ꯍꯧꯔꯛꯂꯒꯦ꯫ ꯌꯥꯆꯪꯕ ꯃꯇꯝ ꯑꯣꯏꯈ꯭ꯔꯦ꯫ ꯊꯥꯔꯤꯛꯊꯥ ꯆꯥꯛ ꯀꯟꯅ ꯊꯣꯡꯂꯤ꯫ ꯃꯥꯡꯒꯣꯜꯗꯅ ꯃꯩꯉꯥꯜ ꯑꯗꯨꯗ ꯂꯥꯡꯂꯦꯟꯅ ꯂꯪꯆꯥꯛ ꯆꯥꯛꯂꯤ꯫ ꯃꯅꯥꯛꯇ ꯐꯝꯂꯤꯕ ꯂꯩꯃꯍꯜꯅ ꯃꯆꯥꯅꯨꯄꯤꯕꯨ ꯌꯦꯡꯗꯨꯅ ꯍꯥꯏ, "ꯍꯌꯦꯡ ꯆꯠꯂꯨꯕ ꯌꯥꯗꯧꯔꯤꯕ꯭ꯔꯣ ꯅꯪꯕꯨ ꯀꯩꯊꯦꯜ ꯍꯥꯏꯗꯨꯕꯣ, ꯏꯕꯦꯝꯃ? ꯏꯔꯥꯡꯅ ꯏꯔꯥꯡ ꯂꯩꯕꯅꯦ ꯍꯧꯖꯤꯛꯀꯥꯟꯁꯤ꯫ ꯏꯃꯥꯗꯤꯅꯦ, ꯅꯪꯕꯨ ꯂꯥꯞꯅ ꯆꯠꯊꯣꯛꯍꯟꯅꯤꯡꯗꯦ꯫" "ꯏꯃꯥ, ꯏꯔꯥꯡꯕꯨꯗꯤ ꯇꯝꯕ ꯉꯝꯕ ꯅꯠꯇꯦ꯫ ꯑꯗꯣ ꯊꯕꯛꯁꯤꯁꯨ ꯁꯨꯗꯕ ꯌꯥꯕ ꯅꯠꯇꯦꯗꯣ꯫ ꯐꯅꯦꯛ ꯈꯔ ꯈꯔ ꯁꯥꯔꯒ ꯁꯦꯜ ꯇꯥꯜꯂꯤꯕꯅꯤ꯫ ꯑꯗꯨꯒꯤꯁꯨ ꯃꯊꯛꯇ ꯏꯃꯥ, ꯅꯆꯥ ꯑꯩꯁꯦ ꯂꯩꯁꯥꯕꯤ ꯍꯥꯏꯕꯗꯣ ꯐꯥꯔꯕꯅꯤ꯫ ꯍꯧꯖꯤꯛꯇꯒꯤ ꯍꯧꯅ ꯑꯋꯨꯟꯄꯣꯠꯁꯨ ꯇꯦꯛ ꯇꯦꯛ ꯂꯥꯡꯁꯤꯜꯍꯧꯗ꯭ꯔꯕꯗꯤ ꯍꯌꯦꯡ ꯏꯃꯥ ꯄꯥꯕꯨꯡꯈꯣꯏꯒꯤ ꯃꯊꯛꯇ ꯙꯣꯛ ꯂꯥꯎꯅ ꯇꯥꯅꯤ꯫" "ꯍꯩ, ꯃꯇꯥꯡ ꯆꯥꯗ꯭ꯔꯤꯀꯣ, ꯃꯇꯥꯡ ꯆꯥꯗꯅ ꯃꯦꯂꯩ ꯂꯥꯡꯒꯅꯨ꯫ ꯅꯕꯨꯡ ꯑꯁꯤꯅ ꯂꯨꯍꯣꯡꯈꯤꯕ ꯊꯥ 2-3ꯇ ꯉꯥꯏꯔꯤ꯫ ꯃꯗꯨꯒꯤ ꯃꯇꯝ ꯌꯥꯝꯅ ꯋꯥꯠꯂꯤꯀꯣ꯫" ꯂꯪꯆꯥꯛ ꯆꯥꯛꯂꯤꯕ ꯑꯗꯨ ꯂꯦꯞꯇꯨꯅ ꯃꯃꯥꯗ ꯌꯦꯡꯗꯨꯅ, "ꯍꯣꯏ, ꯈꯪꯉꯤ, ꯀꯩꯗꯧꯒꯦ ꯏꯃꯥ, ꯁꯨꯝ ꯍꯥꯏꯕꯩ ꯋꯥꯅꯤ꯫ ꯑꯩꯁꯤꯕꯨ ꯋꯥꯈꯜ ꯌꯥꯝꯅ ꯌꯥꯎꯗꯕ ꯃꯤꯗꯧꯅ꯫" "ꯍꯣ, ꯋꯥꯈꯜꯕꯨ ꯌꯥꯎꯔꯕꯗꯤ ꯐꯩꯌꯦ꯫ ꯋꯥꯈꯜ ꯇꯥꯎꯋꯣ, ꯎꯆꯤꯟ ꯅꯥꯆꯤꯟꯅ꯫ ꯅꯕꯨꯡ ꯑꯁꯤꯒꯤ ꯋꯥꯈꯜ ꯋꯥꯔꯝꯕ ꯑꯗꯨꯃꯗꯤ ꯐꯔꯦ꯫ ꯅꯪꯅ ꯃꯐꯝ ꯆꯥꯅ ꯇꯪ ꯇꯥꯅ ꯂꯩꯈꯤꯕ ꯑꯃ ꯈꯪꯗ꯭ꯔꯤꯕ ꯃꯈꯩ ꯏꯁꯥꯁꯦ ꯅꯨꯡꯉꯥꯏꯔꯣꯏꯗꯧꯔꯤꯕ꯫" "ꯌꯥꯔꯦꯍꯦ, ꯑꯁꯤꯕꯨ ꯋꯥꯅꯦꯅ꯫ ꯏꯅꯝꯃꯕꯨ ꯆꯥꯛ ꯂꯣꯏꯗ꯭ꯔꯤꯕ ꯖꯥꯠꯂꯣ?" "ꯂꯣꯏꯍꯧꯗ꯭ꯔꯤꯗ ꯏꯕꯦꯝꯃ, ꯃꯊꯟꯇ ꯀꯔꯤ ꯀꯔꯤꯅꯣ ꯋꯥ ꯌꯥꯝꯅ ꯉꯥꯡꯍꯧꯏ꯫ ꯍꯦꯛ ꯇꯧꯔꯒ ꯃꯈꯨꯠ ꯑꯁꯤꯗ ꯃꯥꯒꯤ ꯐꯣꯟ ꯑꯁꯤ ꯄꯥꯏꯔꯒ ꯀꯔꯤꯅꯣ ꯄꯪꯅꯝꯇ ꯅꯝꯈ꯭ꯔꯅꯤ꯫ ꯆꯥꯕ ꯐꯥꯎ ꯍꯦꯛ ꯅꯝꯃꯤ꯫ ꯏꯀꯥꯏꯕꯅ ꯑꯩꯗꯤ꯫" ꯂꯥꯡꯂꯦꯟꯅ ꯃꯈꯣꯜꯗꯨ ꯈꯔ ꯇꯞꯊꯅ, "ꯏꯃꯥ, ꯏꯅꯝꯃꯁꯦ ꯃꯑꯣꯡ ꯑꯃ ꯌꯥꯝꯅ ꯀꯟꯅ ꯇꯧꯏ꯫ ꯑꯩꯗꯤ ꯀꯌꯥ ꯍꯩꯅꯗꯦ꯫ ꯆꯤꯟ ꯊꯣꯛꯄ ꯌꯥꯕ ꯋꯥ ꯅꯠꯇꯦ ꯍꯥꯏꯗꯨꯅ ꯑꯩ ꯑꯗꯨꯝ ꯇꯨꯃꯤꯟꯅ ꯂꯩꯕꯅꯤ꯫ ꯁꯨꯝ ꯍꯦꯟꯖꯤꯜꯂꯛꯏ꯫" "ꯍꯩ, ꯃꯊꯣꯡ ꯃꯔꯝ ꯈꯪꯗꯕ ꯋꯥ ꯉꯥꯡꯒꯅꯨ꯫ ꯅꯤꯡꯉꯣꯜꯅ ꯍꯩꯄꯥ ꯁꯥꯕꯁꯦ ꯃꯧꯅ ꯌꯥꯝꯅ ꯅꯨꯡꯁꯤꯗꯕꯅꯤ꯫ ꯐꯔꯕꯁꯨ ꯐꯠꯇ꯭ꯔꯕꯁꯨ ꯅꯅꯝꯃꯅꯤ꯫" "ꯁꯤꯕꯨ ꯑꯩꯅ ꯍꯦꯛꯇ ꯍꯥꯏꯖꯤꯟꯕ ꯋꯥꯔꯗ ꯏꯃꯥ꯫ ꯏꯃꯥꯁꯨ ꯃꯤꯠ ꯄꯥꯜꯂꯤꯅꯤ꯫ ꯏꯅꯝꯃꯒꯤ ꯃꯇꯧꯁꯦ ꯍꯦꯟꯗꯣꯛꯅ ꯈꯪꯂꯝꯅꯤ, ꯎꯔꯝꯅꯤ꯫ ꯌꯦꯡꯉꯣ ꯏꯃꯥ, ꯌꯨꯝ ꯑꯁꯤꯗ ꯃꯥꯅ ꯂꯥꯛꯈꯤꯕ ꯆꯌꯣꯜꯃꯨꯛꯇꯤ ꯅꯣꯛꯐꯦꯠꯇꯪ ꯇꯧꯔꯒ ꯂꯩꯔꯝꯃꯤꯕ꯫ ꯑꯗꯨꯒ ꯍꯧꯖꯤꯛꯅ ꯆꯥꯛ ꯆꯥꯕ ꯐꯥꯎꯕ ꯄꯨꯟꯅ ꯆꯥꯃꯤꯟꯅꯗ꯭ꯔꯤ꯫ ꯇꯣꯉꯥꯟꯅ ꯇꯣꯉꯥꯟꯅ ꯇꯥꯔꯒ ꯑꯗꯨꯝ ꯆꯥꯅꯕ ꯍꯣꯠꯅꯔꯤꯕ꯫ ꯍꯩ, ꯅꯪꯕꯨ ꯐꯅ ꯈꯜꯂꯨꯅꯦ꯫ ꯐꯅ ꯈꯜꯂꯗꯤ ꯂꯣꯏꯅ ꯐꯅ ꯎꯕꯅꯤꯅꯦ꯫" "ꯀꯃꯥꯏꯅ ꯐꯅ ꯈꯟꯗꯣꯏꯅꯣ ꯏꯃꯥ? ꯅꯍꯥꯟꯁꯨ ꯃꯄꯥꯝꯗꯒꯤ ꯑꯆꯥ ꯑꯊꯛ ꯈꯔ ꯄꯨꯔꯛꯄ ꯃꯥꯜꯂꯤ꯫ ꯑꯩꯈꯣꯏꯗ ꯀꯥꯏꯁꯦ ꯃꯆꯦꯠ ꯑꯃ ꯆꯥꯎ ꯀꯥꯏꯅ ꯍꯥꯏꯕꯤꯕ ꯅꯠꯇꯦ꯫ ꯃꯊꯟꯇ ꯃꯈꯣꯏꯒꯤ ꯀꯥꯗ ꯄ꯭ꯔꯦꯛ ꯄ꯭ꯔꯦꯛ ꯂꯥꯎꯈꯩ ꯆꯥꯔꯤꯕ꯫ ꯃꯥꯒꯤ ꯃꯄꯣꯠꯇꯣ ꯑꯩꯅ ꯌꯥꯝꯅ ꯆꯥꯅꯤꯡꯂꯨꯕꯒꯤ ꯋꯥꯁꯨ ꯅꯠꯇꯦ꯫" "ꯌꯥꯔꯦ ꯍꯥꯏ ꯋꯥꯅꯤ ꯅꯪꯕꯨ꯫ ꯅꯅꯝꯃꯅ ꯂꯣꯏꯅ ꯇꯥꯔꯝꯕ ꯇꯥꯔꯦ꯫ ꯋꯥ ꯑꯃꯨꯛ ꯊꯣꯛꯅꯤ꯫ ꯃꯕꯨꯛ ꯑꯁꯦ ꯏꯁꯦꯡ ꯁꯦꯡꯗꯤ, ꯏꯐꯠ ꯐꯠꯇꯕ ꯑꯃ ꯌꯥꯎꯔꯤ꯫" ꯑꯁꯨꯝꯅ ꯍꯥꯏꯅꯔꯤꯉꯩ ꯑꯁꯤꯗ ꯏꯃꯨꯡꯗꯒꯤ ꯊꯥꯔꯤꯛꯊꯥ ꯊꯣꯛꯂꯛꯏ꯫ ꯊꯥꯔꯤꯛꯊꯥꯅ, "ꯏꯃꯥ, ꯆꯥꯛ ꯂꯣꯏꯔꯦ, ꯆꯥꯔꯗ꯭ꯔꯥ?" "ꯅꯀꯨꯒ ꯏꯕꯨꯡꯉꯣꯒ ꯍꯜꯂꯛꯇ꯭ꯔꯤꯅꯦ, ꯃꯈꯣꯏ ꯂꯥꯛꯂꯒ ꯆꯥꯔꯒꯦ꯫" "ꯍꯣꯏ, ꯑꯗꯨ ꯑꯣꯏꯗꯤ ꯑꯩꯗꯤ ꯆꯥꯊꯣꯛꯂꯅꯤ, ꯑꯩꯗꯤ ꯆꯥꯛ ꯌꯥꯝꯅ ꯂꯥꯝꯃꯦ꯫" "ꯍꯣꯏ, ꯍꯣꯏ, ꯍꯣꯏ, ꯆꯥꯊꯣꯛꯎ꯫" ꯊꯥꯔꯤꯛꯊꯥ ꯆꯥꯛꯈꯨꯝꯗ ꯆꯪꯉꯤ, ꯍꯥꯏꯖꯩ꯫ "ꯍꯩꯃꯥ, ꯑꯩꯗꯤ ꯀꯥꯎꯏꯗꯅ, ꯂꯥ ꯃꯆꯦꯠ ꯑꯃꯠꯇ ꯍꯦꯛꯀꯦ ꯍꯥꯏꯅ ꯈꯟꯕꯅꯤ꯫ ꯂꯥꯗ ꯆꯥꯔꯒꯅ ꯃꯤꯅ ꯍꯦꯛ ꯌꯦꯡꯅꯤꯡꯕ ꯃꯥꯜꯂꯦ ꯇꯧꯕꯅꯤ꯫ ꯄꯨꯈ꯭ꯔꯤ ꯃꯄꯥꯜꯗ ꯍꯧꯔꯤꯕ ꯑꯁꯤꯗꯒꯤ ꯑꯃ ꯍꯦꯛꯇ ꯍꯦꯛꯄ ꯍꯥꯏꯕꯗꯨꯅꯤ꯫" ꯑꯁꯤ ꯍꯥꯏꯗꯨꯅ ꯆꯥꯛꯈꯨꯝꯒꯤ ꯊꯥꯡ ꯁꯣꯔꯤꯗꯨ ꯄꯥꯏꯗꯨꯅ ꯃꯄꯥꯜꯗ ꯊꯣꯛꯂꯛꯏ꯫ ꯂꯩꯃꯍꯜꯅ ꯍꯦꯛ ꯎꯔꯗꯨꯅ ꯍꯥꯏ, "ꯀꯗꯥꯏꯗꯅꯣ ꯏꯃꯧ ꯏꯕꯦꯝꯃ? ꯍꯩꯖ꯭ꯔꯥꯡꯒ ꯄꯥꯏꯔꯒ ꯊꯣꯛꯂꯛꯏꯕ ꯑꯗꯨꯅ?" "ꯂꯥ ꯑꯃꯠꯇ ꯂꯦꯜꯂꯨꯒꯦ ꯇꯧꯕꯅꯦ ꯏꯃꯥ꯫" "ꯍꯩ, ꯀꯩꯅꯣꯅꯦꯍꯦ? ꯍꯧꯖꯤꯛꯁꯦ ꯅꯨꯃꯤꯗꯥꯡꯅꯤꯅꯦ꯫ ꯀꯔꯤꯒꯤ ꯂꯥꯅꯣ ꯍꯧꯖꯤꯛꯄꯨ? ꯍꯌꯦꯡ ꯍꯦꯛꯎ꯫" "ꯀꯩꯅꯣ ꯏꯃꯥ? ꯍꯧꯖꯤꯛ ꯁꯤꯖꯤꯟꯅꯒꯗꯕ ꯂꯥꯁꯤꯕꯨ ꯍꯌꯦꯡ ꯍꯦꯛꯑꯣ ꯍꯥꯏꯁꯤꯕꯨ ꯀꯩꯅꯣ? ꯇꯥꯕ ꯌꯥꯕ ꯋꯥꯔꯣ?" "ꯅꯨꯃꯤꯗꯥꯡꯗ ꯍꯦꯛꯄ ꯐꯠꯇꯦ ꯍꯥꯏꯕꯅꯤꯅꯦ ꯅꯪꯕꯣ꯫ ꯌꯥꯆꯪꯈ꯭ꯔꯕꯗꯤ ꯄꯣꯠ ꯆꯩ ꯍꯦꯛꯅꯗꯕꯅꯤ ꯈꯪꯉꯨ꯫" "ꯑꯁ, ꯇꯥꯅꯤꯡꯗꯕꯅ ꯑꯩꯗꯤ꯫ "ꯍꯣꯏ ꯏꯃꯥ, ꯑꯣꯏꯕ ꯌꯥꯕ ꯋꯥ ꯈꯔ ꯉꯥꯡꯉꯣ꯫ ꯃꯨꯛꯕꯥꯡꯒꯤ ꯚꯤꯗꯤꯑꯣ ꯑꯝꯇ ꯅꯝꯒꯦ ꯍꯥꯏꯅ ꯇꯧꯕꯅꯤ꯫ ꯑꯩꯕꯨꯅꯦ ꯈꯣꯏꯗꯧ ꯁꯥꯎꯍꯜꯂꯛꯀꯅꯨ꯫" ꯂꯥꯡꯂꯦꯟꯅ, "ꯑꯗꯨ ꯑꯣꯏꯔꯒꯅ ꯉꯁꯥꯏꯅ ꯍꯦꯛ ꯍꯧꯕ ꯀꯩꯗꯧꯒꯦ ꯏꯅꯝꯃ? ꯍꯧꯖꯤꯛꯇꯤ ꯅꯨꯃꯤꯗꯥꯡꯅꯤ, ꯂꯧꯁꯤꯡ ꯄꯥꯜꯂꯤꯕꯅꯤ꯫ ꯅꯨꯃꯤꯗꯥꯡꯗ ꯄꯣꯠꯆꯩ ꯍꯦꯛꯄꯗꯤ ꯂꯧꯗ ꯇꯤꯟ ꯇꯥꯏ ꯍꯥꯏꯅꯕꯅꯤ꯫" ꯄꯤꯁꯨꯝ ꯑꯅꯤꯗꯨꯁꯨ ꯀꯠꯇꯨꯅ, "ꯏꯁ, ꯏꯅꯦꯝꯄꯣꯛꯅꯤꯀꯣ, ꯅꯪꯒꯤꯁꯦ ꯑꯩꯉꯣꯟꯗ ꯇꯥꯛꯂꯤꯕ ꯀꯥꯏꯅ ꯍꯥꯏꯕꯗꯨꯔꯕ? ꯍꯦ ꯑꯉꯥꯡ, ꯑꯉꯥꯡ ꯑꯃ ꯑꯣꯏꯕꯒꯤ ꯃꯑꯣꯡꯗ ꯆꯨꯝꯅ ꯆꯨꯝꯅ ꯂꯩꯌꯨ꯫" ꯂꯩꯃꯍꯜꯅ, "ꯐꯠꯇꯦ ꯏꯃꯧ ꯏꯕꯦꯝꯃ, ꯐꯠꯇꯕ ꯊꯕꯛꯇꯤ ꯅꯪꯅꯦ ꯈꯛ ꯇꯧ꯫ ꯆꯥꯛꯈꯨꯝꯗ ꯆꯪꯂꯒ ꯆꯥꯛꯇꯣ ꯆꯥꯊꯣꯛꯎꯔꯣ꯫" "ꯑꯁ, ꯉꯥꯡꯈ꯭ꯔꯦ ꯑꯣꯟꯊꯣꯛꯅ꯫ ꯑꯩꯅ ꯍꯦꯛꯅꯤ ꯍꯥꯏꯔꯕꯗꯤ ꯍꯦꯛꯂꯅꯤ꯫ ꯁꯤꯗ ꯏꯃꯥꯒꯤ ꯅꯊꯧ ꯀꯩ ꯂꯩꯒꯦ? ꯍꯦꯛ ꯇꯧꯔꯤ ꯑꯩ꯫ ꯏꯃꯥ ꯀꯩꯗꯧꯒꯦ ꯍꯥꯏꯕꯅꯣꯕ?" ꯑꯁꯤ ꯍꯥꯏꯗꯨꯅ ꯁꯨꯃꯥꯡꯗ ꯁꯠ ꯀꯨꯝꯊꯗꯨꯅ ꯃꯃꯥꯡ ꯇꯝꯅ ꯆꯠꯈꯤ꯫ ꯂꯥꯡꯂꯦꯟꯅ, "ꯌꯦꯡꯉꯣ ꯏꯃꯥ, ꯇꯧꯔꯤꯕ ꯃꯑꯣꯡꯁꯤ ꯌꯦꯡꯉꯣꯕ꯫ ꯌꯥꯝꯅꯁꯨ ꯎꯁꯤꯠꯇꯕ ꯃꯤꯅꯤ ꯃꯁꯤ꯫ ꯀꯔꯝ ꯍꯥꯏꯅ ꯉꯥꯡꯅꯗꯧꯔꯤꯕꯅꯣ ꯍꯥꯏꯕ? ꯏꯃꯥꯁꯨ ꯋꯥꯈꯜ ꯇꯥꯗ꯭ꯔꯦ ꯇꯧꯔꯤꯁꯦ꯫ ꯂꯨꯗꯧꯔꯤꯗ꯫ ꯑꯁꯨꯛ ꯌꯥꯝꯅ ꯐꯠꯇꯕ ꯃꯧ꯫ ꯏꯃꯥ, ꯃꯇꯝ ꯆꯥꯅ ꯏꯅꯝꯃꯕꯨ ꯋꯥꯔꯛ ꯍꯧꯕ ꯆꯨꯝꯒꯅꯤꯀꯣ?" "ꯍꯣ, ꯌꯥꯔꯦ, ꯅꯪꯁꯨ ꯅꯊꯧꯗꯣ ꯇꯧꯔꯣ꯫" ꯊꯥꯔꯤꯛꯊꯥ ꯃꯆꯤꯜ ꯑꯗꯨꯗ ꯃꯨꯔꯨꯝ ꯃꯨꯔꯨꯝ ꯁꯣꯟꯗꯨꯅ ꯂꯥ ꯃꯁꯥꯡ ꯑꯗꯨꯃ ꯄꯥꯏꯗꯨꯅ ꯍꯦꯛ ꯆꯪꯂꯛꯏ꯫ ꯃꯗꯨ ꯎꯕꯗ ꯂꯩꯃꯍꯜ ꯍꯦꯟꯅ ꯈꯪꯁꯥꯎ ꯁꯥꯎꯏ꯫ "ꯍꯩ ꯃꯧꯋꯥ, ꯅꯪ ꯃꯇꯣꯏꯅꯔꯥ? ꯇꯧꯍꯩꯗꯕ ꯊꯕꯛ ꯉꯥꯛꯇ ꯈꯟ ꯈꯟꯗꯨꯅ ꯅꯪꯅ ꯇꯧꯔꯤꯕꯁꯤ ꯀꯔꯤꯒꯤꯅꯣ? ꯅꯃꯥ ꯅꯄꯥꯅ ꯀꯔꯤꯝꯇ ꯍꯦꯛ ꯇꯥꯛꯄꯤ ꯇꯝꯕꯤꯔꯛꯇꯕ꯭ꯔꯥ ꯅꯪꯕꯣ?" "ꯀꯩꯅꯣꯗ ꯏꯃꯥ, ꯏꯃꯥ ꯏꯄꯥꯒ ꯄꯜꯂꯒ ꯍꯦꯛꯇ ꯋꯥ ꯉꯥꯡꯂꯤꯕꯗꯨꯕꯨ ꯏꯃꯥꯕꯨ ꯀꯌꯥꯝ ꯐꯥꯎꯕ ꯃꯤꯅꯣ? ꯑꯩꯒꯤ ꯈꯨꯠꯇ ꯄꯥꯏꯔꯤꯕꯁꯦ ꯊꯥꯡꯅꯤ, ꯃꯁꯤ ꯈꯪꯉꯨ꯫" "ꯍꯧꯅ ꯂꯣꯟꯆꯠ ꯃꯆꯦꯠ ꯑꯃꯠꯇ ꯈꯪꯗꯕ ꯑꯁꯤꯕꯨ ꯀꯔꯤꯅꯣ? ꯇꯧꯅꯨ ꯐꯠꯇꯦ ꯍꯥꯏꯅꯕꯁꯨ ꯑꯗꯨꯝ ꯍꯦꯛ ꯃꯇꯧꯏ꯫ ꯍꯩ, ꯂꯥ ꯑꯗꯨꯕꯨ ꯃꯇꯣꯜꯁꯨ ꯀꯛꯇꯦ꯫ ꯍꯦꯛꯇ ꯃꯁꯥꯡꯗꯨꯃ ꯍꯦꯛꯇ ꯏꯃꯨꯡꯗ ꯄꯨꯁꯤꯟꯅꯕ ꯇꯧꯔꯤꯗꯣ ꯀꯔꯤꯅꯣ ꯍꯥꯏꯕꯅꯤ?" "ꯍꯣ, ꯁꯤꯁꯦ ꯁꯨꯃꯥꯏꯅ ꯁꯥꯡꯅ ꯊꯥꯔꯤꯗꯅ, ꯑꯗꯨꯒ ꯃꯊꯛꯁꯤꯗ ꯆꯥꯛ ꯏꯟꯁꯥꯡ ꯍꯥꯞꯂꯒ ꯆꯥꯗꯧꯔꯤꯕ, ꯈꯪꯂꯕ꯭ꯔꯥ?" "ꯂꯥ ꯁꯥꯡꯅ ꯍꯦꯛꯂꯒ ꯊꯝꯕ ꯍꯥꯏꯁꯤꯗꯤ ꯃꯤ ꯑꯁꯤꯕꯒꯤ ꯍꯛꯆꯥꯡ ꯊꯝꯅꯕ ꯈꯛꯇꯗ ꯇꯧꯅꯕꯅꯤꯅꯦ꯫ ꯃꯊꯣꯡ ꯆꯥꯕ ꯊꯕꯛꯇꯤ ꯑꯃꯠꯇ ꯇꯧꯔꯛꯇꯦ ꯇꯧꯔꯤꯕꯁꯦ꯫ ꯐꯠꯇꯦꯅꯦ꯫ ꯃꯇꯣꯜꯗꯨꯒ ꯃꯌꯥꯏꯗ ꯑꯃꯨꯛꯀ ꯀꯛꯎ, ꯑꯗꯨꯒ ꯄꯨꯁꯤꯜꯂꯨ꯫" "ꯏꯃꯥ, ꯌꯥꯝꯅ ꯑꯍꯦ ꯑꯄꯥ ꯁꯥꯕꯤꯔꯛꯀꯅꯨ꯫ ꯑꯩ ꯌꯨꯝ ꯑꯁꯤꯗ ꯂꯩꯔꯤꯕ ꯃꯤꯅꯤ꯫ ꯑꯩ ꯌꯨꯝ ꯑꯁꯤꯒꯤ ꯃꯧꯅꯤ꯫ ꯌꯨꯝ ꯑꯁꯤꯗ ꯑꯩꯅ ꯇꯧꯅꯤꯡꯕ ꯏꯅꯤꯡ ꯇꯧꯕꯗ ꯊꯤꯡꯕꯤꯅꯕ ꯃꯤ ꯀꯅꯥꯁꯨ ꯂꯩꯔꯣꯏ꯫" "ꯍꯩ ꯆꯤꯟꯒꯟꯕꯤ, ꯉꯥꯡꯂꯤ ꯁꯛꯂꯤꯕ ꯋꯥꯁꯤ ꯀꯗꯥꯏꯗ ꯀꯔꯤ ꯂꯩꯒꯦ ꯍꯥꯏꯕꯗꯤ ꯈꯛ ꯈꯟꯗꯦ꯫ ꯋꯥ ꯑꯃꯠꯇ ꯍꯥꯏꯕ ꯉꯥꯡꯕ ꯌꯥꯗꯦ꯫ ꯃꯆꯤꯜ ꯑꯁꯤ ꯈꯨꯝꯒꯗꯧꯒꯦ ꯀꯥꯈꯠꯇꯨꯅ ꯂꯩꯈ꯭ꯔꯅꯤ꯫ ꯍꯩ, ꯅꯪꯕꯨ ꯀꯔꯝꯕ ꯃꯧꯅꯣꯅꯦ? ꯑꯐꯕ ꯍꯥꯏꯕ ꯇꯥꯛꯄꯁꯨ ꯂꯧꯗꯦ꯫ ꯂꯥꯏꯃ ꯇꯟꯖꯩꯗ꯫ ꯍꯣꯏ, ꯏꯃꯥꯁꯨ ꯊꯧ ꯌꯥꯝꯅ ꯂꯩꯃꯟꯗꯦꯗ꯫ ꯑꯩꯅ ꯍꯦꯛ ꯇꯧꯕ ꯈꯨꯗꯤꯡꯗ ꯅꯃꯤꯠꯇꯣ ꯆꯐꯨꯃꯨꯛ ꯂꯥꯎꯊꯣꯛꯂꯒ ꯀꯗꯥꯏꯗ ꯀꯃꯥꯏꯅ ꯉꯥꯡꯁꯤꯒꯦ ꯍꯥꯏꯗꯨꯅ ꯊꯤꯗꯨꯅ ꯂꯩꯔꯦꯗꯣ꯫ ꯃꯅꯦꯝꯕꯣꯛ ꯐꯠꯇꯕꯁꯦ ꯋꯥꯏꯀꯣ, ꯋꯥꯏ꯫ ꯏꯃꯥꯒꯨꯝꯕ ꯃꯅꯦꯝꯕꯣꯛ ꯃꯌꯥꯝ ꯑꯃ ꯂꯩꯕꯗꯒꯤꯅꯦ ꯉꯁꯤꯒꯤ ꯈꯨꯟꯅꯥꯏ ꯑꯁꯤꯗ ꯃꯅꯦꯝꯕꯣꯛꯀ ꯃꯃꯧ ꯅꯨꯄꯤ ꯑꯣꯠꯄꯤꯔꯦ, ꯑꯣꯠꯄꯤꯔꯦ ꯍꯥꯏꯅꯔꯤꯕꯁꯦ꯫ ꯍꯩꯆꯤꯟꯊꯤꯕꯤ, ꯑꯩꯅ ꯅꯪꯕꯨ ꯀꯗꯥꯏꯗ ꯑꯣꯠꯂꯤ? ꯅꯪꯕꯨ, ꯍꯜꯂꯛꯀꯦ꯫ ꯍꯩꯆꯤꯟꯊꯤꯕꯤ, ꯑꯩꯅ ꯅꯪꯕꯨ ꯀꯗꯥꯏꯗ ꯑꯣꯠꯂꯤ? ꯑꯩꯕꯨ ꯑꯗꯨꯝꯅ ꯐꯠꯇꯅ ꯍꯦꯛꯇ ꯄꯥꯎꯊꯣꯛꯄꯗꯤ ꯌꯥꯔꯣꯏ꯫ ꯑꯩꯁꯦ ꯅꯈꯥꯒꯤ ꯑꯉꯥꯡ ꯅꯠꯇꯦꯅꯦ꯫ ꯑꯁꯨꯛ ꯃꯆꯣꯛ ꯃꯄꯥꯛ ꯅꯥꯏꯗꯕ꯫ ꯑꯁ! ꯃꯤꯔꯦꯝꯁꯤꯡꯁꯤꯒ ꯑꯣꯟꯁꯤꯟꯅꯔꯤꯉꯩ ꯑꯩ ꯊꯦꯡꯂꯦ ꯇꯧꯔꯤꯁꯦ꯫ ꯚꯤꯗꯤꯑꯣ ꯑꯃꯇꯪ ꯅꯝꯂꯒ ꯃꯨꯛꯕꯥꯡ ꯇꯧꯒꯦ ꯍꯥꯏꯅ ꯇꯧꯕꯅꯦ꯫ ꯈꯣꯏꯗꯧ ꯑꯁꯦ ꯍꯦꯛ ꯁꯥꯎꯒꯠꯍꯜꯂꯤꯗ꯫ ꯏꯃꯥ, ꯆꯨꯝꯅ ꯆꯨꯝꯅ ꯂꯩꯕꯤꯌꯨ꯫ ꯌꯥꯝꯅꯅꯦ ꯌꯦꯡꯁꯤꯜꯂꯒ ꯋꯥ ꯉꯥꯡꯕꯤꯔꯛꯀꯅꯨ ꯑꯩꯉꯣꯟꯗ꯫ ꯐꯔꯤꯈꯩꯗꯤ ꯐꯕ ꯊꯥꯔꯤꯛ ꯊꯥꯅꯤ ꯈꯪꯉꯨ꯫ ꯑꯁꯨꯝꯅ ꯍꯥꯏꯔꯝꯗꯨꯅ ꯏꯃꯨꯡꯗ ꯐꯠ ꯆꯪꯈꯤ꯫ ꯂꯩꯃꯍꯜ ꯃꯈꯨꯠ ꯑꯗꯨꯅ ꯃꯔꯥꯏꯕꯛꯇ ꯊꯝꯗꯨꯅ, "ꯑꯣꯟꯊꯣꯛꯄꯅꯤꯗ ꯇꯧꯔꯤꯕ ꯃꯑꯣꯡ ꯃꯇꯧ ꯑꯁꯦ꯫ ꯀꯔꯝ ꯍꯥꯏꯅ ꯃꯁꯤꯕꯨ ꯉꯥꯡꯅꯗꯣꯏꯅꯣꯅꯦ ꯑꯩꯕꯣ?" ꯂꯥꯡꯂꯦꯟꯅ, "ꯏꯃꯥ, ꯌꯥꯗꯦ ꯍꯥꯏꯕ ꯑꯃ ꯈꯪꯍꯟꯗꯕꯗꯤ ꯁꯨꯡꯌꯥ ꯌꯥꯔꯣꯏꯀꯣ꯫ ꯃꯥꯒ ꯃꯥꯟꯅꯕ ꯇꯜꯂꯦ ꯍꯥꯏꯗꯨꯅ ꯃꯥꯅ ꯇꯧꯕ ꯈꯨꯗꯤꯡꯗ ꯍꯣꯏ ꯍꯣꯏ ꯍꯥꯏꯅ ꯌꯥꯗꯨꯅ ꯂꯩꯊꯣꯛꯂꯕꯗꯤ ꯍꯌꯦꯡ ꯇꯨꯡꯗ ꯐꯠꯇꯕ ꯀꯌꯥ ꯑꯣꯏꯔꯛꯀꯅꯤ꯫ ꯃꯌꯨꯝꯗꯤ ꯄꯥꯜꯂꯒ ꯌꯨꯝꯕꯥꯜꯂꯣꯟꯗꯤ ꯃꯆꯦꯠ ꯑꯃꯠꯇ ꯈꯪꯗꯦ꯫ ꯍꯧꯖꯤꯛꯀꯥꯟꯒꯤ ꯅꯨꯄꯤꯁꯤꯡꯁꯦ ꯀꯃꯥꯏꯅ ꯇꯧꯕꯅꯣ ꯈꯪꯗꯦ꯫ ꯃꯌꯨꯝ ꯍꯦꯛ ꯄꯥꯟꯕꯒ ꯂꯩꯔꯝꯂꯤꯕ ꯃꯅꯦꯝ ꯃꯀꯨ ꯃꯤꯁꯤꯡ ꯑꯗꯨꯕꯨ ꯑꯣꯠꯂꯒꯦ ꯍꯥꯏꯅ ꯍꯥꯟꯅ ꯍꯦꯛꯇ ꯈꯟꯕ꯭ꯔꯥ ꯈꯪꯗꯦ꯫" "ꯏꯃꯥꯒꯤ ꯏꯕꯦꯝꯃ, ꯑꯣꯏꯔꯤꯕ ꯐꯤꯕꯝꯁꯦ ꯅꯪꯁꯨ ꯃꯨꯟꯅ ꯎꯔꯤꯕꯅꯤ, ꯈꯪꯂꯤꯕꯅꯤ꯫ ꯑꯗꯨꯅ ꯅꯪ ꯋꯥꯈꯜ ꯇꯥꯎꯀꯣ꯫ ꯅꯅꯝꯃꯅ ꯇꯧꯔꯤꯕ ꯑꯁꯤꯒꯨꯝ ꯅꯪꯗꯤ ꯃꯆꯦꯠ ꯑꯃꯠꯇ ꯇꯧꯕ ꯌꯥꯔꯣꯏꯀꯣ, ꯏꯃꯥꯒꯤ ꯏꯕꯦꯝꯃ꯫" "ꯇꯧꯔꯣꯏꯗ ꯏꯃꯥ, ꯀꯩꯒꯤ ꯃꯥꯗꯧꯅ ꯇꯧꯗꯣꯏꯅꯣ? ꯐꯔꯦꯁꯦ, ꯂꯪꯆꯥꯛꯇꯣ ꯆꯥꯛꯂꯒ ꯅꯄꯥꯒ ꯅꯕꯨꯡꯒꯗꯨꯁꯨ ꯍꯧꯖꯤꯛ ꯐꯥꯎꯕ ꯍꯜꯂꯛꯇꯦ ꯇꯧꯔꯤꯕꯁꯦ꯫ ꯊꯦꯡꯗꯤ ꯊꯦꯡꯂꯕꯅꯤ꯫" "ꯏꯃꯥ, ꯅꯪ ꯆꯥꯛ ꯂꯥꯝꯂꯕꯗꯤ ꯆꯥꯊꯣꯛꯎꯔꯣꯗꯅ꯫" "ꯂꯥꯝꯗ꯭ꯔꯤꯗ, ꯃꯈꯣꯏ ꯍꯜꯂꯛꯂꯒ ꯄꯨꯟꯅ ꯆꯥꯔꯁꯤ꯫" ꯊꯥꯔꯤꯛꯊꯥ ꯆꯥꯛ ꯏꯟꯁꯥꯡꯗꯨ ꯄꯨꯁꯤꯟꯗꯨꯅ ꯃꯈꯣꯏꯒꯤ ꯀꯥꯗ ꯆꯪꯉꯤ꯫ ꯃꯍꯥꯛꯅ ꯆꯥꯅ ꯊꯛꯅꯕ ꯑꯗꯨ ꯂꯣꯏꯅ ꯊꯦꯟꯗꯨꯅ ꯃꯥꯡꯗ ꯊꯝꯂꯤ꯫ ꯑꯗꯨꯒ ꯃꯥꯒ ꯍꯦꯛ ꯃꯥꯌꯣꯛꯅꯅ ꯐꯣꯟ ꯑꯗꯨꯁꯨ ꯀꯦꯃꯦꯔꯥ ꯑꯣꯟ ꯇꯧꯗꯨꯅ ꯊꯝꯂꯤ꯫ ꯈꯔꯁꯨ ꯀꯦꯁꯤꯜꯂꯤ ꯊꯥꯔꯤꯛꯊꯥ꯫ ꯀꯦꯔꯒ ꯂꯩꯖꯕ ꯑꯁꯤ ꯃꯍꯥꯛꯅ ꯌꯥꯝꯅ ꯄꯥꯝꯖꯩ꯫ ꯑꯁꯨꯝꯅ ꯋꯥ ꯃꯈꯥ ꯇꯥꯔꯛꯏ꯫ "ꯃꯌꯥꯝ, ꯑꯩꯅ ꯉꯁꯥꯏ ꯊꯣꯡꯕꯗꯣ ꯂꯣꯏꯖꯔꯦ꯫ ꯇꯨ, ꯃꯥꯡꯗ ꯂꯩꯔꯤꯕꯁꯤꯡ ꯑꯁꯤꯅ ꯃꯊꯦꯜꯁꯦ ꯌꯥꯝꯅ ꯌꯥꯝꯕꯗꯤ ꯅꯠꯇꯦ꯫ ꯑꯩꯒꯤ ꯑꯣꯏꯅ ꯃꯊꯦꯜ ꯃꯌꯥꯝ ꯇꯧꯔꯒ ꯆꯥꯕꯗꯣ ꯍꯩꯅꯖꯗꯕ꯫ ꯇꯁꯦꯡꯅꯅꯦ, ꯃꯊꯦꯜ ꯑꯅꯤ ꯑꯍꯨꯝꯗꯪ ꯐꯖꯅ ꯆꯥꯕ ꯑꯗꯨꯅ ꯃꯍꯥꯎ ꯂꯩꯕ ꯍꯦꯜꯂꯤ꯫ ꯇꯅꯧꯔꯕꯤ ꯏꯈꯨꯠ ꯑꯁꯤꯅ ꯄꯥꯟ ꯑꯁꯦ ꯐꯖꯅ ꯏꯔꯣꯜꯂꯕꯅꯤ꯫ ꯌꯥꯝꯅ ꯍꯥꯎꯗꯣꯏ ꯖꯥꯠꯅꯤ ꯃꯌꯥꯝ꯫ ꯃꯌꯥꯝꯁꯨ ꯑꯩꯒꯤ ꯈꯨꯠꯁꯦ ꯑꯃꯨꯛꯇꯪ ꯆꯥꯔꯗꯤ ꯈꯪꯂꯗꯧꯅꯤ꯫ ꯃꯌꯥꯝ, ꯆꯥꯅꯕꯅ ꯃꯥꯡꯗ ꯊꯝꯂꯒ ꯋꯥ ꯀꯨꯏꯅ ꯉꯥꯡꯕꯁꯦ ꯑꯩ ꯍꯩꯅꯗꯦ꯫ ꯍꯦꯛꯇ ꯆꯥꯕ ꯍꯧꯔꯛꯂꯒꯦ꯫ ꯇꯨ, ꯉꯥ ꯑꯇꯥꯎꯕꯁꯦ ꯆꯥꯎꯗ꯭ꯔꯥ? ꯄꯨꯝꯅ ꯍꯦꯛꯇ ꯇꯥꯎꯔꯕꯅꯤ꯫ ꯑꯩ ꯑꯣꯛꯇ꯭ꯔꯒ ꯂꯧꯒꯦꯅ ꯅꯥꯀꯜꯁꯤꯗꯁꯨ ꯈꯔ ꯊꯝꯖꯔꯦ꯫" ꯆꯈꯣꯝ ꯑꯃ ꯄꯥꯏꯗꯨꯅ, "ꯃꯌꯥꯝ, ꯑꯍꯥꯟꯕꯩ ꯆꯈꯣꯝꯁꯤꯗꯤ ꯃꯌꯥꯝꯗ ꯏꯟꯖꯔꯛꯀꯦ꯫ ꯁꯦ, ꯃꯌꯥꯝ ꯑꯗꯨꯗꯤ ꯆꯥꯔꯦꯀꯣ꯫" ꯆꯥꯎꯔꯦꯜꯒ ꯃꯆꯥꯅꯨꯄꯥ ꯅꯤꯡꯊꯦꯝꯒꯁꯨ ꯌꯨꯝꯗ ꯆꯪꯂꯛꯏ꯫ ꯂꯩꯃꯍꯜꯅ, "ꯃꯈꯣꯏ ꯄꯥꯕꯨꯡ, ꯀꯝꯗꯧꯍꯧꯔꯦ ꯏꯅꯝꯃꯗꯨꯕꯣ?" "ꯂꯩꯃꯍꯜ, ꯑꯩꯒꯤ ꯋꯥꯈꯜꯗꯗꯤ ꯉꯁꯤ ꯍꯌꯦꯡ ꯑꯁꯤꯗ, ꯍꯥ, ꯐꯒꯠꯄꯒꯤ ꯃꯃꯤ ꯑꯃꯠꯇ ꯂꯩꯍꯧꯗ꯭ꯔꯕ꯭ꯔꯣ? ꯏꯁꯣꯟ ꯁꯣꯟꯅ ꯂꯩꯍꯧꯔꯦ꯫ ꯆꯥꯕ ꯊꯛꯄꯁꯨ ꯑꯃꯠꯇ ꯇꯧꯗ꯭ꯔ ꯃꯥꯜꯂꯦ꯫ ꯌꯥꯝꯅ ꯁꯣꯜꯍꯧꯔꯦ꯫ ꯅꯪꯁꯨꯅꯦ, ꯍꯌꯦꯡꯗꯤ ꯅꯆꯥꯅꯨꯄꯤꯒꯔ, ꯅꯃꯧ ꯅꯨꯄꯤꯒꯔ ꯉꯥꯏꯍꯥꯛꯇ ꯑꯣꯏꯁꯨ ꯆꯠꯄꯤꯔꯣ꯫" "ꯍꯣꯏ, ꯍꯣꯏ, ꯍꯣꯏ, ꯑꯩ ꯍꯌꯦꯡ ꯆꯠꯂꯒꯦ꯫ ꯏꯅꯝꯃꯗꯣ ꯃꯕꯨꯛ ꯌꯥꯝꯅ ꯐꯕꯅꯤ꯫ ꯑꯩꯒꯤꯗꯃꯛꯇ ꯌꯥꯝꯅ ꯈꯟꯕꯤꯕꯅꯤ꯫ ꯐꯔꯦ, ꯐꯤꯔꯣꯜ ꯍꯥꯟꯅ ꯍꯣꯡꯗꯣꯛꯄꯤꯔꯣ꯫ ꯆꯥꯛ ꯂꯣꯏꯈ꯭ꯔꯕꯅꯤ꯫ ꯏꯕꯨꯡꯉꯣ, ꯅꯐꯤ ꯍꯣꯡꯗꯣꯛꯎꯔꯣ꯫ ꯆꯥꯛ ꯏꯁꯤꯡ ꯆꯥꯔꯒ ꯄꯣꯊꯥꯅꯕ꯫" "ꯍꯣꯏ, ꯏꯃꯥ꯫" ꯃꯈꯣꯏ ꯑꯅꯤ ꯏꯃꯨꯡꯗ ꯆꯪꯈꯤ꯫ ꯂꯩꯃꯍꯜꯅ ꯃꯆꯥꯅꯨꯄꯤꯗ ꯌꯦꯡꯂꯒ, "ꯍꯩ, ꯅꯪꯒꯤ ꯂꯪꯆꯥꯛ ꯆꯥꯛꯄꯗꯣ ꯑꯃꯨꯛꯇ ꯂꯦꯞꯄꯨ꯫ ꯆꯥꯛ ꯏꯁꯤꯡ ꯆꯥꯅꯕ ꯍꯥꯟꯅ ꯇꯧꯁꯤ꯫ ꯍꯧꯒꯠꯂꯨ꯫" "ꯍꯣꯏ, ꯏꯃꯥ꯫" ꯅꯤꯡꯊꯦꯝꯁꯨ ꯃꯈꯣꯏꯒꯤ ꯀꯥꯗ ꯆꯪꯉꯤ꯫ ꯃꯥꯒꯤ ꯅꯨꯄꯤꯅ ꯇꯧꯔꯝꯂꯤꯕ ꯑꯗꯨ ꯎꯔꯗꯨꯅ, "ꯑꯃꯨꯛ ꯇꯧꯔꯕ꯭ꯔꯥ ꯅꯪ? ꯑꯩꯅ ꯇꯧꯔꯅꯨ ꯍꯥꯏꯕꯁꯨ ꯅꯪꯅ ꯇꯥꯗꯦ꯫ ꯑꯣꯟꯊꯣꯛꯄꯅꯤꯍꯦ ꯅꯪꯁꯦ꯫ ꯃꯤꯒꯤ ꯃꯃꯥꯡꯗ ꯏꯀꯥꯏꯖꯩ ꯇꯧꯔꯅꯨ ꯍꯥꯏꯕ ꯅꯠꯇ꯭ꯔꯣ?" ꯍꯥꯏꯐꯦꯠ ꯌꯦꯡꯊꯣꯛꯇꯨꯅ, "ꯀꯩꯅꯣ ꯄꯉꯥꯡꯗ ꯉꯥꯡꯁꯤꯜꯂꯛꯂꯤꯕꯗꯨꯕꯣ? ꯑꯩ ꯚꯤꯗꯤꯑꯣ ꯅꯝꯃꯤꯁꯦ ꯎꯗ꯭ꯔꯣ? ꯂꯣꯏꯅ ꯌꯥꯎꯔꯝꯂꯅꯤ꯫ ꯉꯥꯛꯇ ꯉꯥꯏꯈꯣ꯫" ꯑꯁꯤ ꯍꯥꯏꯔꯒ ꯃꯃꯥꯛ ꯑꯃꯨꯛ ꯍꯜꯂꯛꯀꯦ꯫ ꯑꯁꯤ ꯍꯥꯏꯔꯒ ꯃꯃꯥꯏ ꯑꯃꯨꯛ ꯂꯩꯁꯤꯟꯗꯨꯅ ꯍꯥꯏ, "ꯃꯌꯥꯝ, ꯍꯥꯎꯁꯨ ꯑꯣꯟꯊꯣꯛꯅ ꯍꯥꯎꯈ꯭ꯔꯦ꯫ ꯏꯁꯥꯅ ꯊꯣꯡꯖꯕꯩꯔꯥ ꯀꯩꯅꯣ꯫ ꯑꯗꯣ ꯃꯌꯥꯝ, ꯃꯊꯪꯗ ꯀꯔꯤ ꯏꯟꯁꯥꯡ ꯊꯣꯡꯕ ꯆꯥꯍꯟꯅꯤꯡꯒꯦ ꯍꯥꯏꯕꯗꯣ ꯃꯌꯥꯝꯅ ꯀꯣꯃꯦꯟꯇ ꯊꯝꯕꯤꯔꯝꯃꯣ꯫ ꯉꯁꯤꯒꯤꯗꯤ ꯃꯇꯥꯡ ꯁ꯭ꯋꯥꯏꯗ ꯂꯣꯏꯁꯤꯜꯂꯒꯦ꯫ ꯕꯥꯏ!" ꯑꯁꯨꯝꯅ ꯂꯣꯏꯁꯤꯜꯂꯤ꯫ ꯅꯤꯡꯊꯦꯝꯅ ꯈꯨꯗꯩꯗꯨ ꯍꯣꯡꯗꯣꯛ ꯍꯣꯡꯗꯣꯛꯅ ꯍꯥꯏꯔꯛꯏ, "ꯑꯩꯅ ꯁꯨꯃꯥꯏꯅ ꯇꯧꯅꯣꯅ ꯅꯉꯣꯟꯗ ꯀꯌꯥꯔꯛ ꯍꯟꯅ ꯍꯥꯏꯔꯒ ꯂꯩꯔꯕ ꯅꯠꯇ꯭ꯔꯣ? ꯀꯩꯅꯣ, ꯁꯤꯕꯨ ꯀꯌꯥꯝ ꯀꯥꯏꯔꯒꯦ? ꯃꯤꯒꯤ ꯃꯃꯥꯡꯗ ꯑꯩ ꯏꯀꯥꯏ ꯍꯥꯏꯕ ꯅꯠꯇ꯭ꯔꯣ? ꯏꯃꯥꯅꯁꯨ ꯌꯥꯕ ꯅꯠꯇꯦ꯫" "ꯍꯦꯔꯥ, ꯅꯣꯏ ꯅꯃꯥꯅ ꯌꯥꯗꯦ ꯍꯥꯏꯔꯒ ꯑꯩꯅ ꯍꯦꯛꯇ ꯇꯣꯛꯀꯗ꯭ꯔꯣ? ꯑꯩꯗꯤꯅꯦ, ꯑꯁꯨꯝꯅ ꯇꯧꯕ ꯌꯥꯝꯅ ꯄꯥꯝꯖꯩ꯫ ꯁꯤꯕꯨ ꯀꯔꯤ ꯀꯥꯏꯒꯦ? ꯃꯤ ꯃꯌꯥꯝ ꯑꯃꯁꯨ ꯇꯧꯅꯩ꯫ ꯑꯩꯅ ꯑꯍꯥꯟꯕ ꯑꯣꯏꯅ ꯍꯧꯗꯣꯛꯄꯁꯨ ꯅꯠꯇꯦ꯫ ꯀꯔꯤꯝ ꯀꯥꯏꯗꯦꯗ ꯃꯁꯤ꯫ ꯃꯈꯣꯏ ꯇꯥꯆꯧꯅ ꯉꯥꯡꯖꯅꯤꯡꯃꯟꯕ ꯍꯥꯏꯕꯗꯨꯅꯤ꯫" "ꯃꯇꯨꯡꯗ ꯇꯧꯔꯅꯨ, ꯉꯁꯤꯅ ꯂꯣꯏꯔꯣꯀꯣ꯫" "ꯑꯦ, ꯀꯔꯤ ꯍꯥꯏꯕ ꯑꯗꯨꯅ? ꯑꯩ ꯉꯝꯂꯣꯏ꯫ ꯑꯩ ꯁꯤ ꯇꯣꯛꯄ ꯉꯝꯂꯣꯏ꯫ ꯌꯦꯡꯉꯨ, ꯇꯦꯛ ꯇꯦꯛꯇ ꯑꯣꯏꯁꯨ ꯑꯁꯤ ꯇꯧꯕꯗꯒꯤ ꯊꯥ ꯈꯨꯗꯤꯡꯒꯤ ꯁꯦꯜ ꯈꯔ ꯈꯔꯗꯤ ꯂꯥꯛꯄ ꯉꯝꯂꯤꯗꯅ꯫ ꯁꯤꯕꯨ ꯐꯠꯇꯕ ꯊꯕꯛꯂꯣ? ꯑꯃꯔꯣꯝꯗ ꯃꯁꯦ ꯁꯦꯜ ꯇꯥꯜꯂꯤꯕꯅꯤ꯫ ꯁꯦꯜ ꯇꯥꯟꯕ ꯊꯕꯛꯇꯕꯨ ꯐꯩꯒ ꯐꯠꯇꯦꯒ꯫ ꯑꯁ, ꯑꯩ ꯌꯥꯝ ꯍꯩꯅꯗꯦꯗ꯫ ꯑꯗꯨꯒꯅꯦ, ꯑꯩꯕꯨ ꯅꯨꯄꯤꯅꯤ, ꯅꯪ ꯑꯃꯗꯤ ꯏꯃꯨꯡ ꯑꯁꯤꯒꯤ ꯃꯈꯥꯗ ꯏꯔꯨ ꯑꯁꯦ ꯂꯨꯞꯇꯨꯅ ꯄꯨꯟꯁꯤ ꯆꯨꯞꯄ ꯂꯩꯒꯗꯕꯅꯤ ꯍꯥꯏꯕꯒꯤ ꯆꯥꯎꯈꯠꯇꯕ ꯋꯥꯈꯜ ꯑꯗꯨꯃꯗꯤ ꯈꯛ ꯈꯟꯕꯤꯒꯅꯨ꯫ ꯅꯨꯄꯤ ꯑꯃ ꯑꯣꯏꯅ ꯑꯩꯁꯨ ꯏꯔꯣꯝꯗꯣꯝ ꯍꯤꯡꯕ ꯉꯝꯖꯅꯕ ꯍꯣꯠꯅꯖꯒꯦ꯫" "ꯅꯔꯣꯝꯗꯣꯝ ꯌꯥꯝꯅ ꯍꯤꯡꯕ ꯄꯥꯝꯕꯩ ꯋꯥꯔꯣ ꯅꯪꯒꯤꯁꯦ? ꯅꯔꯣꯝꯗꯣꯝ ꯍꯤꯡꯕ ꯌꯥꯝꯅ ꯄꯥꯝꯂꯒꯅ ꯆꯠꯂꯣ, ꯅꯄꯥꯝꯗ ꯆꯠꯂꯒ ꯅꯊꯟꯇ ꯂꯩꯔꯨꯔꯣ꯫" "ꯍꯣ ꯀꯩꯅꯣ? ꯑꯩꯕꯨ ꯏꯄꯥꯝꯗ ꯆꯠꯂꯣ ꯍꯥꯏꯅ ꯍꯥꯏꯕ ꯀꯩꯅꯣꯕ? ꯃꯇꯨꯡꯗ ꯀꯥꯏꯗꯤ ꯑꯗꯨꯝꯅ ꯍꯥꯏ ꯂꯥꯛꯀꯅꯨ꯫ ꯑꯩ ꯁꯥꯎꯖꯔꯛꯀꯅꯤ꯫ ꯑꯩꯁꯦ ꯂꯥꯏ ꯐꯗꯕꯤ ꯅꯠꯇꯦ꯫ ꯂꯩꯔꯤꯕ ꯅꯃꯥꯁꯤꯅ ꯃꯔꯣꯜ ꯑꯃ ꯐꯠꯇꯕꯅꯤ꯫ ꯅꯃꯥꯁꯤꯒꯤ ꯃꯆꯥꯅꯦ ꯍꯥꯏꯕꯗ ꯆꯞ ꯍꯦꯛ ꯆꯥꯏ ꯅꯪꯁꯨ꯫" "ꯍꯩ, ꯅꯪ ꯈꯨꯄꯥꯛ ꯂꯥꯛꯂꯅꯤ꯫ ꯐꯨꯔꯛꯄ ꯁꯣꯏꯔꯔꯣꯏ ꯅꯪ꯫" "ꯉꯝꯅꯤ ꯍꯥꯏꯔꯗꯤ ꯐꯨꯔꯣ꯫ ꯁꯦ, ꯁꯦ ꯐꯨꯔꯣ꯫ ꯅꯨꯄꯥ ꯅꯈꯣꯏꯅ ꯀꯜꯂꯤꯁꯦ ꯅꯈꯣꯏ ꯅꯈꯣꯏꯒꯤ ꯅꯨꯄꯤꯗ ꯈꯛꯇꯅꯤ꯫ ꯀꯔꯤ ꯊꯣꯛꯑꯦ ꯍꯥꯏꯗꯨꯅ ꯉꯥꯡꯂꯤꯅꯣ? ꯑꯩꯁꯨ ꯏꯅꯤꯡꯇꯝꯅ ꯍꯤꯡꯒꯦ꯫ ꯃꯤꯈꯥ ꯄꯣꯟꯅ ꯍꯤꯡꯕ ꯄꯨꯟꯁꯤ ꯍꯥꯏꯕꯗꯣ ꯑꯩ ꯄꯥꯝꯗꯤꯌꯦ꯫ ꯏꯃꯥꯁꯤꯅ ꯃꯔꯣꯜ ꯑꯃ ꯑꯗꯨ ꯇꯧꯕ ꯐꯩꯒ ꯐꯠꯇꯦꯒ꯫ ꯃꯈꯣꯏꯒꯤ ꯖꯟꯖꯥ ꯃꯌꯥꯝꯁꯦ ꯇꯥꯕꯗ ꯑꯩ ꯀꯣꯛ ꯉꯥꯎꯔꯦ, ꯑꯩ ꯀꯣꯛꯆꯥꯎꯕꯤ ꯀꯥꯔꯦꯕ꯫" "ꯑꯩꯅ ꯍꯥꯏꯔꯤꯕ ꯋꯥꯁꯦ ꯅꯪ ꯂꯧꯁꯤꯟꯕ ꯁꯨꯡꯉꯝ ꯉꯝꯗ꯭ꯔꯦ꯫ ꯑꯩ ꯍꯥꯏꯒꯦ, ꯃꯨꯟꯅ ꯇꯥꯎ꯫ ꯏꯃꯥꯈꯣꯏꯁꯨ ꯆꯥꯛ ꯆꯥꯅꯔꯝꯈꯤꯔꯣꯏ꯫ ꯌꯨꯝꯒꯤ ꯑꯍꯜ ꯂꯃꯟ ꯍꯥꯟꯅ ꯆꯥꯗꯅ ꯅꯪꯅ ꯍꯦꯛꯇ ꯆꯥꯕꯁꯦ ꯌꯨꯝꯕꯨꯔꯦꯝꯕꯤ ꯑꯃꯒꯤ ꯁꯥꯖꯠ ꯅꯠꯇꯦ꯫ ꯅꯪꯁꯦ ꯌꯨꯝ ꯑꯁꯤꯒꯤ ꯃꯧꯅꯤ, ꯌꯨꯝꯕꯨꯔꯦꯝꯕꯤꯅꯤ꯫ ꯑꯗꯨꯒ ꯑꯃꯨꯛꯁꯨ ꯀꯥꯁꯤꯗ ꯆꯥꯛ ꯏꯟꯁꯥꯡ ꯊꯥꯡꯖꯤꯟꯗꯨꯅ ꯅꯪ ꯅꯊꯟꯇ ꯆꯥꯕ꯫ ꯑꯗꯨꯁꯨ ꯉꯁꯤꯅ ꯑꯍꯥꯟꯕ ꯅꯠꯇꯦ꯫ ꯐꯅ ꯌꯥꯝꯂꯦ ꯅꯪꯅ ꯁꯨꯃꯥꯏꯅ ꯇꯣꯉꯥꯟꯅ ꯁꯤꯗ ꯄꯨꯁꯤꯟ ꯄꯨꯁꯤꯟꯗꯨꯅ ꯆꯥꯔꯤꯕꯁꯦ꯫ ꯁꯤꯕꯨ ꯀꯔꯝꯕ ꯁꯥꯖꯠꯅꯣ ꯅꯪꯒꯤ?" "ꯀꯩꯅꯣ? ꯉꯥꯎꯔꯕ꯭ꯔꯣ ꯅꯪꯕꯣ? ꯑꯩꯅ ꯇꯧꯔꯤꯕ ꯊꯕꯛꯁꯦ ꯃꯤ ꯃꯌꯥꯝ ꯑꯃ ꯌꯦꯡꯅꯕ, ꯈꯪꯂꯕ꯭ꯔꯥ? ꯃꯤ ꯃꯌꯥꯝ ꯑꯃꯅ ꯌꯦꯡꯂꯤꯕ꯫ ꯂꯩꯔꯤꯕ ꯅꯈꯣꯏꯒꯤ ꯆꯥꯛꯈꯨꯝꯒꯤ ꯐꯤꯕꯝ ꯑꯁꯤꯗ ꯑꯩꯅ ꯀꯃꯥꯏꯅ ꯆꯥꯛ ꯆꯥꯕꯒꯤ ꯚꯤꯗꯤꯑꯣ ꯅꯝꯗꯣꯏꯅꯣ? ꯐꯛꯂꯥꯡ ꯑꯁꯤꯅ ꯃꯔꯣꯜ ꯑꯃ, ꯃꯤꯔꯥꯡꯅ ꯃꯔꯣꯜ ꯑꯃ ꯊꯥꯡꯂꯤꯕ꯫ ꯍꯣ, ꯑꯩꯈꯣꯏꯒꯤ ꯀꯥ ꯑꯁꯤꯅ ꯈꯔ ꯅꯥꯜꯂꯤ, ꯃꯆꯨ ꯃꯃꯦꯟ ꯊꯣꯛꯑꯦ ꯍꯥꯏꯗꯨꯅ ꯇꯧꯔꯤꯕ꯫ ꯁꯤꯗꯤ ꯀꯩꯁꯨ ꯀꯥꯏꯗꯦꯅ꯫ ꯏꯃꯥꯗꯒꯤ ꯍꯦꯟꯗꯣꯛꯇꯨꯅ ꯅꯪꯁꯨ ꯌꯥꯎꯅ ꯑꯩꯅ ꯇꯧꯕ ꯊꯕꯛꯇ ꯌꯦꯡꯁꯤꯜꯂꯛꯄ ꯑꯁꯤꯗꯤ ꯑꯩ ꯅꯨꯡꯉꯥꯏꯇꯦꯀꯣ꯫ ꯇꯧꯔꯅꯨ꯫ ꯑꯁꯨꯝꯅ ꯀꯥ ꯑꯁꯤꯗ ꯅꯪꯒꯤ ꯆꯥꯛꯂꯨꯛꯇꯣ ꯊꯥꯡꯖꯤꯟ ꯊꯥꯡꯖꯤꯟꯗꯨꯅ ꯆꯥꯔꯝꯕꯗꯒꯤ ꯈꯔ ꯂꯩꯔꯒ ꯇꯣꯈꯥꯏꯅ ꯆꯥꯕꯒꯤ, ꯇꯣꯉꯥꯟꯅ ꯆꯥꯕꯒꯤ ꯋꯥꯈꯜ ꯅꯪꯒꯤ ꯅꯁꯥꯗ ꯁꯣꯏꯗꯅ ꯂꯥꯛꯂꯅꯤ꯫ ꯊꯥꯔꯤꯛꯊꯥ ꯃꯄꯨꯔꯣꯏꯕꯅ ꯑꯁꯨꯝꯅ ꯍꯥꯏꯔꯛꯄ ꯑꯁꯤꯗ ꯃꯈꯣꯜꯗꯨ ꯈꯔ ꯅꯧꯊꯥꯗꯨꯅ, "ꯍꯥꯏꯒꯨꯝꯂꯗꯅ ꯃꯈꯣꯏ ꯇꯥꯆꯧ, ꯑꯩꯈꯣꯏ ꯑꯅꯤ ꯇꯣꯉꯥꯟꯅ ꯑꯣꯏꯅ ꯆꯥꯔꯁꯤꯕ꯫ ꯑꯍꯥꯎꯕ ꯑꯃ ꯆꯥꯅꯤꯡꯂꯛꯂꯁꯨ ꯑꯩꯈꯣꯏ ꯑꯅꯤꯇ ꯑꯣꯏꯗꯤ ꯈꯤꯇꯪꯅ ꯌꯥꯅꯤ꯫ ꯌꯦꯡꯉꯨ, ꯆꯥꯛꯈꯨꯝꯒꯤ ꯉꯥꯆꯦꯠ ꯊꯨꯝꯆꯦꯠ ꯄꯨꯝꯅꯃꯛ ꯑꯁꯤꯕꯨ ꯑꯩꯈꯣꯏꯅ ꯀꯌꯥꯝ ꯀꯨꯏꯅ ꯄꯨꯗꯨꯅ ꯂꯩꯈꯤꯁꯦ ꯍꯥꯏꯕꯅꯣ? ꯑꯩ ꯉꯝꯂꯣꯏ, ꯑꯩ ꯋꯥꯔꯦꯕ꯫ ꯁꯤꯗꯩꯁꯤꯗ ꯌꯨꯝꯒꯤ ꯃꯧ ꯑꯃꯅꯤ ꯍꯥꯏꯕꯒꯤ ꯌꯨꯝꯕꯨꯔꯦꯝꯕꯤ ꯍꯥꯏꯕ ꯃꯤꯡꯊꯣꯜ ꯑꯃ ꯄꯤꯕꯤꯔꯤ꯫ ꯄꯨꯝꯅꯃꯛ ꯑꯁꯤ ꯍꯣꯠꯅꯕꯗ ꯌꯦꯡꯉꯨ ꯇꯨ, ꯈꯨꯖꯤꯟ ꯈꯨꯌꯥ ꯀꯥꯏꯁꯦ ꯏꯁꯪ ꯀꯥꯔꯕꯅꯤ꯫ ꯃꯤꯒꯤꯅ ꯃꯥꯒꯤ ꯃꯥꯒꯤ ꯅꯨꯄꯤꯕꯨ ꯀꯦꯅ ꯃꯧꯅ ꯂꯨꯅ ꯆꯥꯟꯅ ꯇꯧꯗꯨꯅ ꯊꯝꯂꯤꯕ꯫ ꯑꯩꯈꯣꯏꯒꯤꯅ ꯀꯗꯥꯏ? ꯊꯕꯛꯁꯨ ꯇꯧꯕꯤꯕ, ꯃꯅꯥꯁꯨ ꯊꯥꯕꯤꯗꯕ꯫ ꯀꯣ, ꯑꯩꯅ ꯍꯥꯏꯁꯤ ꯌꯥꯔꯣꯕ, ꯑꯩꯈꯣꯏ ꯑꯅꯤ ꯇꯣꯉꯥꯟꯅ ꯆꯥꯔꯁꯦꯕ꯫" ꯍꯩ, ꯆꯩꯅꯅꯦ, ꯅꯌꯥꯡꯂꯦꯟ ꯑꯗꯨꯗ ꯁꯥꯟꯊꯔꯛꯂꯗꯤ ꯊꯥ ꯑꯃ ꯆꯨꯞꯅ ꯍꯧꯒꯠ ꯀꯥꯡꯈꯠꯄ ꯉꯝꯗꯅ ꯐꯃꯨꯡꯗ ꯇꯥꯔꯒ ꯂꯩꯅꯤ꯫ ꯑꯗꯨꯒꯨꯝꯕ ꯋꯥꯈꯜꯗꯣ ꯅꯪꯒꯤ ꯅꯀꯣꯛ ꯑꯗꯨꯗ ꯂꯥꯛꯀꯅꯤ ꯍꯥꯏꯕꯁꯦ ꯑꯩꯅ ꯍꯥꯟꯅ ꯈꯪꯂꯕꯅꯤ꯫ ꯅꯪ ꯈꯪꯗ꯭ꯔ ꯃꯥꯜꯂꯦ꯫ ꯄꯨꯟꯅ ꯆꯥꯃꯤꯟꯅꯕ, ꯄꯨꯟꯅ ꯊꯕꯛ ꯑꯃ ꯇꯧꯃꯤꯟꯅꯕ ꯑꯁꯤꯅ ꯌꯨꯝ ꯑꯗꯨꯗ, ꯏꯃꯨꯡ ꯑꯗꯨꯗ ꯂꯩꯃꯤꯟꯅꯔꯤꯕ ꯃꯤꯁꯤꯡ ꯑꯗꯨꯒꯤ ꯃꯔꯛꯇ ꯍꯦꯟꯅ ꯆꯦꯠꯁꯤꯟꯕ ꯃꯔꯤ ꯑꯃ ꯄꯨꯔꯛꯑꯦ ꯍꯥꯏꯕꯁꯤ꯫ ꯅꯊꯟꯇ ꯆꯥꯅꯕ ꯑꯗꯨꯝ ꯍꯣꯠꯅꯕ ꯑꯁꯤꯅꯗꯤ ꯀꯔꯤ ꯑꯐꯕ ꯄꯨꯔꯛꯀꯅꯤ? ꯅꯕꯨꯛꯆꯦꯜ ꯄꯤꯛꯀꯅꯨ, ꯐꯅ ꯎꯕ ꯇꯝꯃꯨ꯫ ꯅꯨꯄꯤ ꯋꯥꯔꯛꯄ ꯄꯥꯝꯗꯦ ꯑꯩ꯫ ꯂꯥꯡꯂꯦꯟ ꯆꯪꯁꯤꯜꯂꯛꯇꯨꯅ ꯍꯥꯏꯔꯦ, "ꯇꯥꯆꯧ, ꯆꯥꯛ ꯆꯥꯊꯣꯛꯂꯁꯤ, ꯏꯃꯥꯒ ꯄꯥꯕꯨꯡꯒ ꯉꯥꯏꯔꯦ꯫" "ꯍꯣꯏ, ꯍꯣꯏ, ꯂꯥꯛꯂꯒꯦ꯫" ꯂꯥꯡꯂꯦꯟ ꯑꯃꯅ ꯑꯃꯗ ꯌꯦꯡꯗꯨꯅ, "ꯏꯅꯝꯃ, ꯉꯁꯥꯏ ꯉꯥ ꯉꯧꯈꯤꯒꯨꯝ ꯇꯧꯕꯗꯥꯏ? ꯆꯥꯛꯂꯨꯛꯇꯗꯤ ꯑꯃꯠꯇ ꯌꯥꯎꯍꯧꯗꯦ, ꯉꯥꯔꯨꯕꯥꯛ ꯃꯊꯛꯇꯁꯨ ꯂꯩꯍꯧꯗꯦ꯫ ꯀꯗꯥꯏꯗ ꯊꯝꯂꯝꯒꯦ? ꯄꯥꯕꯨꯡ ꯆꯥꯛ ꯆꯥꯕ ꯍꯧꯈ꯭ꯔꯦ, ꯑꯃꯨꯛꯇ ꯄꯤꯔꯣ ꯂꯥꯎ꯫" ꯍꯥꯏꯔꯝꯗꯨꯅ ꯊꯣꯛꯈꯤ꯫ ꯅꯤꯡꯊꯦꯝ ꯃꯃꯤꯠꯇꯨꯅ ꯃꯥꯒꯤ ꯅꯨꯄꯤꯗ ꯐꯩꯖꯩ ꯌꯦꯡꯂꯝꯂꯒ ꯃꯥꯁꯨ ꯊꯣꯛꯈꯤ꯫ ꯊꯥꯔꯤꯛꯊꯥꯅ ꯃꯆꯤꯜ ꯑꯗꯨꯗ ꯃꯨꯔꯨꯝ ꯃꯨꯔꯨꯝ ꯁꯣꯜꯂꯤ꯫ "ꯌꯨꯝ ꯑꯁꯤꯗ ꯂꯩꯔꯤꯕ ꯃꯤꯁꯤꯡꯁꯦ ꯑꯃꯠꯇ ꯍꯦꯛ ꯐꯠꯇꯦ꯫ ꯑꯩꯅ ꯇꯧꯕ ꯊꯕꯛ ꯈꯨꯗꯤꯡꯗ ꯌꯦꯡꯁꯤꯟꯗꯨꯅ ꯋꯥ ꯉꯥꯡꯅꯕꯗ ꯍꯣꯠꯅꯕ꯫ ꯑꯁ, ꯄꯦꯜꯂꯦ ꯑꯩ꯫" ꯑꯩꯅꯦ, ꯑꯩ ꯈꯣꯏꯗꯧꯁꯦ ꯁꯥꯎꯅꯤꯡꯂꯛꯇꯅ ꯏꯄꯥꯝ ꯊꯣꯛ ꯆꯠꯂꯒ ꯂꯩꯊꯣꯛꯀꯅꯤꯀꯣ꯫ ꯃꯃꯥꯁꯨ ꯃꯉꯥꯏ, ꯃꯆꯥꯁꯨ ꯃꯉꯥꯏ꯫" ꯂꯩꯔꯤꯕ ꯇꯦꯡꯀꯣꯠ ꯑꯗꯨ ꯇꯥꯞ ꯄꯥꯏꯈꯠꯂꯤ꯫ ꯉꯥ ꯑꯇꯥꯎꯕ ꯈꯔ ꯌꯥꯎꯔꯤ꯫ ꯃꯍꯥꯛꯅ ꯇꯥꯎꯈꯤꯕ ꯉꯥ ꯂꯣꯏꯅ ꯇꯦꯡꯀꯣꯠ ꯑꯗꯨꯗ ꯍꯥꯞꯇꯨꯅ ꯄꯨꯁꯤꯜꯂꯛꯄꯅꯤ꯫ ꯃꯍꯥꯛꯅ ꯆꯥꯈꯤꯕꯒꯤ ꯑꯔꯦꯝꯕ ꯑꯗꯨꯅ ꯄꯨꯊꯣꯛꯇꯨꯅ ꯆꯥꯛꯈꯨꯝꯗ ꯆꯪꯉꯤ꯫ ꯃꯗꯨ ꯊꯝꯗꯨꯅ ꯍꯥꯏ, "ꯉꯥ ꯍꯥꯏꯗꯣ ꯁꯤꯗ ꯂꯩꯔꯦ꯫" ꯅꯤꯡꯊꯦꯝꯅ, "ꯍꯩ, ꯀꯩꯅꯣ? ꯅꯪꯅ ꯆꯥꯈꯤꯕꯒꯤ ꯑꯔꯦꯝꯕꯁꯤ ꯄꯥꯕꯨꯡꯅ ꯀꯃꯥꯏꯅ ꯆꯥꯗꯣꯏꯅꯣ? ꯑꯇꯩ ꯁꯦꯡꯅ ꯊꯝꯗ꯭ꯔꯣ?" "ꯀꯗꯥꯏꯗꯒꯤ ꯁꯦꯡꯅ ꯊꯝꯕꯅꯣ? ꯌꯥꯝꯕ ꯅꯠꯇꯦ, ꯈꯖꯤꯛꯇ ꯂꯩꯔꯛꯄꯅꯦ ꯑꯩꯗꯤ꯫ ꯈꯔ ꯂꯦꯝꯂꯤꯕ ꯑꯁꯤꯐꯥꯎ ꯐꯔꯕꯅꯤ꯫ ꯀꯩꯁꯨ ꯇꯧꯕ ꯅꯠꯇꯦ꯫ ꯑꯗꯨꯝ ꯆꯥꯎ, ꯆꯥꯕ ꯌꯥꯅꯤ꯫" "ꯅꯪ ꯇꯁꯦꯡꯅ ꯎꯁꯤꯠꯇ꯭ꯔꯦ꯫" "ꯀꯩꯅꯣ, ꯆꯥꯎ ꯍꯥꯏꯗꯨꯅ ꯄꯤꯔꯦꯗꯅ꯫ ꯑꯃꯨꯛꯁꯨ ꯋꯥ ꯉꯥꯡꯂꯤ꯫ ꯆꯥꯅꯤꯡꯗ꯭ꯔꯒ ꯇꯣꯛꯎ꯫" ꯐꯝꯂꯝꯕ ꯅꯤꯡꯊꯦꯝ, ꯃꯥꯒꯤ ꯅꯨꯄꯤꯒꯤ ꯑꯗꯨꯒꯨꯝꯕ ꯋꯥꯉꯥꯡ ꯑꯗꯨꯗ ꯃꯍꯥꯛ ꯁꯥꯎꯕꯅ ꯂꯣꯏ꯫ ꯐꯨꯛ ꯍꯧꯒꯠꯇꯨꯅ ꯃꯥꯒꯤ ꯅꯨꯄꯤꯒꯤ ꯃꯈꯨꯠ ꯄꯥꯏꯗꯨꯅ ꯃꯈꯣꯏꯒꯤ ꯀꯥ ꯇꯝꯅ ꯆꯤꯡꯁꯤꯟꯈꯤ꯫ ꯑꯗꯨꯒ ꯐꯨꯕ ꯅꯦꯠꯄ ꯇꯧꯈ꯭ꯔꯦ꯫ ꯆꯥꯛ ꯆꯥꯔꯝꯕ ꯃꯈꯣꯏꯁꯨ ꯇꯐꯤꯡ ꯇꯐꯤꯡ ꯌꯦꯡꯗꯨꯅ ꯂꯩ꯫ ꯆꯥꯎꯔꯦꯟꯅ, "ꯃꯃꯥ, ꯅꯆꯥꯅꯨꯄꯥꯁꯦ ꯑꯃꯨꯛꯇ ꯊꯦꯝꯍꯜꯂꯛꯀꯦ꯫ ꯃꯃꯥ, ꯅꯆꯥꯅꯨꯄꯥꯁꯦ ꯑꯃꯨꯛꯇ ꯈꯥꯝꯂꯨꯁꯣꯅꯦ ꯅꯪꯕꯣ꯫" "ꯃꯈꯣꯏ ꯄꯥꯕꯨꯡ, ꯅꯨꯃꯤꯗꯥꯡ ꯑꯁꯤꯗꯅꯦ ꯑꯃꯨꯛꯇ ꯈꯥꯝꯂꯨꯁꯣ꯫" ꯂꯥꯡꯂꯦꯟꯅ, "ꯄꯥꯕꯨꯡ, ꯇꯥꯆꯧꯅ ꯏꯅꯝꯃ ꯐꯨꯔꯤꯁꯦ ꯌꯥꯝꯅ ꯐꯔꯕꯅꯤ꯫ ꯏꯅꯝꯃꯁꯦ ꯃꯑꯣꯡ ꯑꯃ ꯌꯥꯝꯅ ꯇꯧꯔꯕꯅꯤ꯫ ꯃꯇꯥꯡ ꯆꯥꯔꯤꯉꯩꯁꯤꯗ ꯋꯥꯔꯛ ꯍꯧꯁꯅꯤ꯫ ꯃꯔꯝꯆꯠ ꯑꯁꯦ ꯃꯔꯥꯡ ꯆꯥꯔꯤ ꯍꯜꯂꯛꯀꯦ꯫ ꯃꯔꯝꯆꯠ ꯑꯁꯦ ꯃꯇꯥꯡ ꯆꯥꯔꯤꯉꯩꯗ ꯆꯨꯝꯊꯣꯛꯍꯧꯗꯕ ꯌꯥꯔꯣꯏ꯫ ꯈꯥꯝꯂꯨꯕ ꯍꯧꯅꯗꯦ ꯄꯥꯕꯨꯡ꯫" "ꯃꯗꯨ ꯌꯥꯕ ꯅꯠꯇꯦꯅꯦ꯫ ꯃꯤꯒꯤ ꯃꯆꯥꯁꯦ ꯁꯣꯛꯑꯣ ꯄꯜꯂꯣ꯫ ꯀꯅꯥꯅ ꯑꯋꯥꯐꯝ ꯇꯥꯅꯤ? ꯍꯧꯖꯤꯛꯀꯤ ꯃꯇꯝꯁꯤ ꯌꯥꯝꯅ ꯂꯨꯔꯕꯅꯤꯅꯦ꯫" "ꯃꯄꯨꯔꯣꯏꯕꯅ ꯃꯥꯒꯤ ꯂꯣꯏꯅꯕꯤꯕꯨ ꯋꯥꯔꯛꯄ ꯍꯥꯏꯕ ꯑꯁꯤꯗꯤ ꯈꯨꯟꯅꯥꯏꯒꯤ ꯆꯠꯅꯕꯤꯅꯤꯗ ꯄꯥꯕꯨꯡ, ꯀꯔꯤꯁꯨ ꯇꯧꯔꯣꯏ꯫" ꯂꯩꯃꯍꯜꯅꯁꯨ ꯍꯥꯏꯔꯛꯏ, "ꯃꯈꯣꯏ ꯄꯥꯕꯨꯡ, ꯈꯔ ꯐꯨꯁꯅꯨ꯫ ꯌꯥꯗꯦ ꯍꯥꯏꯕ ꯑꯃ ꯈꯪꯍꯟꯗꯕꯗꯤ ꯃꯁꯤ ꯌꯥꯔꯣꯏꯗꯧꯔꯤ꯫ ꯌꯥꯝꯅ ꯃꯉꯛ ꯍꯥꯏꯒꯠꯂꯕꯅꯤ꯫ ꯑꯩꯈꯣꯏꯕꯨ ꯃꯍꯥꯛꯅ ꯀꯔꯤꯁꯨ ꯑꯣꯏꯅ ꯈꯟꯗꯦ꯫ ꯈꯣꯡꯌꯥꯒꯤ ꯎꯐꯨꯜꯒꯨꯝꯅ ꯈꯜꯂꯤꯅꯦ꯫ ꯆꯩꯐꯝ ꯇꯥꯈꯩ ꯐꯨꯔꯒ ꯐꯒꯗꯕꯅꯤ꯫" ꯆꯥꯎꯔꯦꯟ ꯋꯥ ꯃꯈꯥ ꯇꯥꯅ ꯉꯥꯡꯂꯨꯗꯦ꯫ ꯂꯩꯃꯍꯜꯅ ꯍꯥꯏ, "ꯅꯍꯥꯟꯗꯤ ꯀꯌꯥ ꯏꯀꯥꯏꯈ꯭ꯔꯦ꯫ ꯏꯆꯦ ꯇꯣꯝꯕꯤꯔꯩꯅ ꯑꯁꯨꯝꯅ ꯑꯩꯉꯣꯟꯗ ꯍꯥꯏꯔꯛꯂꯤꯕꯅꯤ꯫" ꯇꯣꯝꯕꯤꯔꯩꯅ, "ꯂꯩꯃꯍꯜ, ꯅꯪꯒꯤ ꯅꯃꯧ ꯅꯨꯄꯤ ꯑꯗꯨꯗꯤ ꯀꯔꯤꯅꯣ? ꯏꯃꯥ ꯏꯄꯦꯝꯃ, ꯑꯁ, ꯂꯥꯎꯏꯀꯣ, ꯂꯥꯎꯏ, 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 ꯌꯥꯝꯅ ꯂꯥꯎꯏꯀꯣ, ꯑꯃꯨꯛꯇꯣꯏꯕ꯫ ꯃꯥꯒꯤ ꯆꯥꯛꯈꯨꯝ ꯑꯗꯨꯗꯤ ꯃꯤ ꯊꯣꯝꯕꯗ ꯁꯤꯅꯤ ꯈꯪꯂꯕ꯭ꯔꯥ? ꯅꯨꯄꯤ ꯃꯥꯅꯕꯨ ꯑꯗꯨꯝꯅ ꯆꯥꯕ꯫ ꯑꯁ, ꯃꯥꯕꯨ ꯏꯀꯥꯏꯗꯦ ꯍꯥꯏꯕ꯭ꯔꯥꯕ? ꯏꯆꯦ, ꯐꯅ ꯍꯥꯏ, ꯐꯅ ꯉꯥꯡꯉꯤ, ꯏꯋꯥ ꯂꯧꯕꯤꯕ ꯅꯠꯇꯦ ꯃꯥꯅ꯫ ꯃꯥꯒꯤ ꯃꯅꯤꯡꯅꯤ ꯇꯧꯔꯤꯕ, ꯈꯖꯤꯛ ꯍꯦꯛ ꯉꯥꯡꯂꯨꯕꯗꯅꯦ, ꯍꯦꯛꯇ ꯆꯣꯡꯁꯤꯜꯂꯛꯇꯣꯏꯕ꯫ ꯑꯩꯕꯨ ꯍꯥꯏꯖꯧ ꯍꯥꯏꯗꯤꯅꯦ, ꯃꯥꯅ ꯇꯧꯔꯤꯕꯗꯣ ꯌꯥꯝꯅ ꯄꯥꯝꯗꯦꯀꯣ꯫ ꯃꯊꯟꯇ ꯇꯣꯉꯥꯟꯅ ꯑꯗꯨꯝ ꯆꯥꯔꯤ꯫ ꯑꯗꯨꯅꯗꯤ ꯇꯣꯉꯥꯟꯅ ꯆꯥꯅꯤꯡꯕꯒꯤ ꯋꯥꯈꯜ ꯄꯣꯛꯂꯛ ꯇꯥꯕꯅꯤ꯫ ꯐꯥꯎꯅ ꯐꯥꯎꯔꯤꯕ ꯀꯔꯤꯒꯦ? ꯃꯈꯣꯏꯒꯤ ꯀꯕꯨꯇꯔ ꯍꯥꯏꯕ꯭ꯔꯥ, ꯌꯥꯎꯊꯥꯛꯇꯔ ꯍꯥꯏꯕ꯭ꯔꯥ, ꯑꯗꯨ ꯑꯣꯏꯔꯕꯅꯤ꯫ ꯆꯥꯡ ꯅꯥꯏꯅ ꯆꯥꯕꯒꯤ ꯊꯥꯒꯠꯇꯣꯏꯅꯤ꯫ ꯑꯗꯨꯅ ꯑꯍꯥꯎꯕ ꯆꯥꯗꯣꯏꯅꯤ ꯍꯥꯏꯗꯨꯅ ꯅꯣꯡꯃ ꯀꯥꯡꯗꯤ ꯌꯨꯝꯁꯤꯗ ꯑꯍꯥꯎꯕ ꯊꯣꯡꯂꯤꯕ ꯏꯆꯦ, ꯃꯥꯅ ꯆꯥꯛꯈꯨꯝ ꯑꯁꯤꯗ ꯀꯩ ꯀꯩꯅꯣꯒ ꯃꯌꯥꯝ ꯑꯃ ꯄꯨꯁꯤꯜꯂꯛꯂꯤꯕ ꯖꯥꯠꯅꯤ꯫ ꯑꯩꯅ ꯗꯥꯏ ꯇꯔꯥ ꯍꯜꯂꯕ ꯖꯥꯠꯅꯤ ꯅꯍꯥꯟꯁꯨꯅꯤ꯫ ꯂꯩꯃꯍꯜꯅ ꯃꯃꯧ ꯅꯨꯄꯤꯗ ꯀꯟꯅ ꯍꯥꯏꯔꯤ, "ꯀꯔꯤꯅꯣ ꯍꯥꯏꯕꯅꯤ ꯅꯪꯅ ꯆꯥꯛꯈꯨꯝ ꯑꯁꯤꯗ ꯄꯨꯁꯤꯜꯂꯒ ꯊꯣꯡꯅꯕ ꯊꯧꯔꯥꯡ ꯇꯧꯔꯤꯕꯁꯦ? ꯍꯥ? ꯅꯆꯤꯜꯗꯨ ꯈꯨꯝꯃꯨ꯫ ꯑꯣꯟꯊꯣꯛꯅꯁꯨ ꯇꯨꯀꯠꯆꯈ꯭ꯔꯦ꯫ ꯁꯤꯕꯨ ꯀꯩꯅꯣ?" ꯊꯥꯔꯤꯛꯊꯥꯅ ꯁꯠ ꯈꯨꯝꯂꯛꯏ, "ꯍꯣ, ꯍꯥꯃꯦꯡꯅꯦ, ꯍꯥꯃꯦꯡ꯫ ꯍꯥꯃꯦꯡ ꯊꯣꯡꯒꯦ ꯇꯧꯕ꯫" ꯋꯥꯐꯝ ꯑꯁꯤ ꯇꯥꯕꯗ ꯂꯩꯃꯍꯜ ꯃꯈꯨꯠꯅ ꯃꯊꯕꯥꯛꯇ ꯌꯩꯗꯨꯅ, "ꯍꯔꯤ, ꯍꯔꯤ, ꯍꯔꯤ, ꯀꯔꯤ ꯍꯥꯏꯕ? ꯍꯩ, ꯅꯪ ꯅꯨꯄꯤꯅꯤꯅꯦ ꯍꯦ, ꯍꯩ ꯋꯥꯔꯛꯇꯕꯤ꯫ ꯀꯔꯤꯅꯣ ꯅꯪꯅ ꯇꯧꯔꯤꯁꯦ? ꯁꯦꯡꯅ ꯂꯩꯖꯔꯤꯕ ꯌꯨꯝ ꯑꯁꯤ ꯅꯪꯅ ꯂꯣꯏꯅ ꯃꯥꯡꯊꯣꯛꯄꯤꯔꯦꯅꯦ꯫ ꯅꯪꯕꯨ ꯀꯔꯝꯕ ꯅꯨꯄꯤꯅꯣ? ꯑꯁꯨꯛ ꯌꯥꯝꯅ ꯋꯥꯈꯜ ꯌꯥꯎꯗꯕ꯫ ꯍꯩ, ꯆꯥꯕꯗ ꯆꯣꯞꯄ꯫ ꯇꯧꯍꯩ ꯈꯪꯗꯦ, ꯇꯧꯍꯩꯗꯦ ꯈꯪꯗꯦ꯫ ꯏꯃꯨꯡ ꯑꯁꯤ ꯂꯣꯏꯔꯦ, ꯄꯨꯡꯂꯣꯏ ꯍꯦꯛ ꯂꯣꯏꯔꯦ꯫" "ꯀꯩꯅꯣ? ꯑꯩꯕꯨ ꯅꯨꯡꯁꯤꯕ ꯃꯤ ꯃꯌꯥꯝ ꯑꯃꯅ ꯁꯤꯗꯩꯁꯤꯗ ꯑꯃꯨꯛꯇꯣꯏꯕ ꯍꯥꯃꯦꯡ ꯊꯣꯡꯕ ꯆꯥꯔꯛꯎ ꯍꯥꯏꯗꯅ ꯍꯟꯖꯤꯟ ꯍꯟꯖꯤꯟꯅ ꯍꯥꯏꯔꯛꯂꯤꯕ꯫ ꯍꯣ, ꯑꯗꯨꯅ ꯑꯩꯁꯨ ꯊꯣꯡꯂꯒ ꯍꯥꯎꯅ ꯍꯦꯛꯇ ꯆꯥꯒꯦ ꯍꯥꯏꯅ ꯇꯧꯕ꯫ ꯃꯁꯤꯕꯨ ꯀꯔꯤ ꯀꯥꯏꯒꯦ? ꯍꯪꯒꯣꯏꯕ ꯇꯨꯀꯠꯆꯕ ꯏꯃꯥꯈꯣꯏ ꯆꯥꯕꯤꯔꯨꯅꯨ꯫ ꯆꯥꯒꯦ ꯍꯥꯏꯔꯁꯨ ꯄꯤꯖꯔꯣꯏ꯫ ꯁꯤꯗꯤ ꯑꯩꯅ ꯆꯥꯒꯦ ꯍꯥꯏꯅ ꯇꯧꯕ꯫" "ꯍꯩ, ꯅꯪꯁꯦ ꯅꯨꯄꯤꯅꯤꯅꯦ꯫ ꯅꯨꯄꯤꯅ ꯑꯗꯨꯛ ꯌꯥꯝꯅ ꯆꯥꯕ ꯊꯛꯄꯗ ꯃꯅꯤꯡ ꯇꯧꯕ ꯍꯧꯅꯗꯦ꯫" "ꯀꯩꯅꯣꯗ ꯏꯃꯥ, ꯃꯁꯤ ꯆꯤꯟꯖꯥꯛꯅꯤ꯫ ꯇꯥꯏꯕꯪ ꯃꯤꯅ ꯆꯥꯅꯕ, ꯃꯤ ꯂꯣꯏꯅ ꯆꯥꯅꯕ, ꯆꯥꯕ ꯌꯥꯕꯒꯤꯅꯦ ꯑꯩꯅ ꯆꯥꯗꯣꯏꯁꯦ꯫ ꯆꯥꯕ ꯌꯥꯗꯕ ꯄꯣꯠꯁꯛꯇꯗꯤ ꯑꯩꯁꯨ ꯆꯥꯔꯣꯏꯗ꯫ ꯑꯩ ꯑꯉꯥꯎꯕꯤ ꯅꯠꯇꯦꯕ꯫" "ꯑꯁꯨꯛ ꯃꯆꯣꯛ ꯃꯄꯥꯛ ꯅꯥꯏꯗꯕ꯫ ꯍꯩ, ꯃꯩꯁꯦ ꯃꯨꯊꯠꯂꯨ꯫ ꯈꯥꯡ ꯀꯥꯏꯁꯦ ꯊꯥꯡꯗꯣꯛꯈꯣ ꯑꯥꯗ꯫ ꯏꯁꯥꯁꯦ ꯀꯩꯅꯣꯝꯃ ꯇꯧꯔꯦ꯫ ꯑꯗꯨꯒꯅꯦ, ꯂꯩꯔꯪ ꯀꯥꯏꯁꯦ ꯁꯤꯠ ꯅꯥꯟꯅ ꯇꯩꯊꯣꯛꯎ꯫ ꯀꯣꯜ ꯂꯤꯛ ꯀꯥꯏꯁꯦ ꯈꯣꯡꯕꯥꯜꯗ ꯂꯪꯊꯣꯛꯈꯣ꯫ ꯗꯥꯏ ꯇꯔꯥ ꯍꯜꯂꯦ ꯇꯧꯔꯤꯁꯦ ꯑꯩ꯫" "ꯂꯩꯔꯤꯕ ꯀꯣꯜ ꯂꯤꯛꯈꯩꯁꯦ ꯑꯐꯕ ꯉꯥꯛꯇꯅꯤ꯫ ꯍꯦꯛꯇ ꯍꯨꯟꯗꯣꯛꯈꯣ ꯍꯥꯏꯗꯨꯕꯨ ꯏꯃꯥꯕꯨ ꯉꯥꯎꯕ꯭ꯔꯣ? ꯏꯁ, ꯑꯗꯨꯒꯁꯨ ꯊꯣꯡꯕ ꯌꯥꯔꯣꯏ ꯀꯥꯏꯅ꯫ ꯍꯣ, ꯊꯣꯡꯗꯧꯔꯤ꯫ ꯑꯩꯅ ꯁꯤ ꯃꯁꯤꯗ ꯊꯣꯡꯕꯗ ꯏꯃꯥꯅ ꯑꯩꯉꯣꯟꯗ ꯀꯩꯗꯧꯕ ꯉꯝꯗꯣꯏꯕ? ꯍꯩ ꯑꯐꯥꯎꯕꯤ, ꯅꯪꯕꯨ ꯀꯔꯝꯅ ꯉꯥꯡꯅꯔꯁꯤꯒꯦꯅꯦ ꯑꯩꯕꯣ? ꯁꯦꯡꯅ ꯂꯩꯖꯔꯝꯕ ꯏꯃꯨꯡ ꯑꯁꯦ ꯅꯪꯅ ꯃꯊꯣꯡ ꯃꯔꯝ ꯑꯃꯠꯇ ꯈꯪꯍꯟꯗ꯭ꯔꯦꯅꯦ꯫ ꯑꯁꯨꯝꯅ ꯇꯧ ꯍꯥꯏꯅ ꯅꯃꯥ ꯅꯄꯥꯗꯨꯅ ꯇꯥꯛꯄꯤꯔꯛꯄ꯭ꯔꯥ, ꯍꯥ? ꯋꯥꯒꯤ ꯋꯥ ꯆꯨꯝꯅ ꯉꯥꯡꯉꯨꯗ ꯏꯃꯥ꯫ ꯃꯤ ꯌꯥꯝꯅ ꯎꯁꯤꯜꯂꯛꯇ꯭ꯔꯗꯤ ꯅꯁꯝ ꯈꯔ ꯍꯧꯔꯤꯕꯗꯣ ꯑꯩꯅ ꯐꯣꯏꯅꯤ ꯈꯪꯉꯨ꯫ ꯂꯥꯡꯂꯦꯟꯅ, ꯐꯣꯏꯌꯨꯅꯦ, ꯐꯣꯏꯌꯨꯅꯦ꯫ ꯉꯝꯅꯦ ꯍꯥꯏꯔꯗꯤ ꯏꯃꯥꯒꯤ ꯁꯝꯁꯦ ꯐꯣꯏꯌꯨꯅꯦ꯫ ꯍꯦ ꯑꯉꯥꯡ, ꯅꯊꯧ ꯇꯧꯔꯨꯁꯣ꯫ ꯁ꯭ꯋꯥꯏꯗ ꯑꯍꯩ ꯑꯄꯥ ꯁꯥꯔꯛꯀꯅꯨ꯫ ꯃꯤ ꯈ꯭ꯋꯥꯏꯅ ꯇꯧꯅꯗꯕ ꯊꯕꯛ ꯉꯥꯛꯇ ꯈꯟ ꯈꯜꯂꯒ ꯏꯅꯝꯃꯅ ꯑꯗꯨꯝ ꯇꯧꯔꯤꯕꯁꯤꯕꯨ ꯀꯔꯤꯒꯤꯅꯣ? ꯑꯁꯨꯝꯅ ꯇꯧꯗ꯭ꯔꯕꯗꯤ ꯏꯅꯝꯃꯕꯨ ꯍꯤꯡꯕ ꯂꯩꯕ ꯉꯝꯂꯔꯣꯏꯗ꯭ꯔꯣ? ꯀꯌꯥꯃꯨꯛ ꯌꯥꯝꯅ ꯏꯅꯝꯃꯕꯨ ꯆꯥꯕ ꯐꯪꯖꯗ꯭ꯔꯒꯦ? ꯑꯩꯅꯦ, ꯑꯩ ꯈꯣꯏꯗꯧꯁꯦ ꯁꯨꯝ ꯁꯥꯎꯒꯠꯂꯛꯇꯧꯔꯤꯗ꯫ ꯅꯣꯏꯒꯤꯁꯦ ꯅꯃꯥ ꯅꯆꯥ ꯅꯈꯣꯏ ꯑꯅꯤ ꯁꯨꯏ꯫ ꯑꯗꯨꯅ ꯑꯩꯅ ꯀꯤꯕꯤꯔꯅꯦ ꯁꯤꯅꯤꯅꯦ꯫ ꯁꯤꯃꯗꯤ ꯆꯥꯎꯊꯣꯛꯅ ꯍꯥꯏꯕꯤꯒꯦ꯫ ꯅꯈꯣꯏ ꯑꯅꯤ ꯑꯣꯏꯒꯦꯔꯥ, ꯑꯍꯨꯝ ꯑꯣꯏꯒꯦꯔꯥ, ꯊꯥꯔꯤꯛ ꯊꯥ ꯑꯩꯅ ꯈꯛ ꯀꯤꯕꯤꯗꯧ ꯅꯠꯇꯦ꯫ ꯍꯦꯟꯕꯨ ꯍꯦꯟꯖꯤꯜꯂꯛꯂꯕꯗꯤ ꯂꯦꯝꯅ ꯑꯃꯠꯇ ꯊꯥꯔꯣꯏ꯫ ꯂꯩꯃꯍꯜꯅ ꯃꯆꯥꯅꯨꯄꯤꯗ, ꯕꯦꯝꯃ, ꯀꯅꯥꯅ ꯉꯝꯒꯦ ꯍꯥꯏꯗꯣ ꯍꯦꯛꯇ ꯌꯦꯡꯅꯁꯤ꯫ ꯂꯩꯔꯤꯕ ꯑꯁꯤ ꯃꯅꯤꯡꯒꯤ ꯈꯣꯡꯕꯥꯜꯗ ꯑꯃꯨꯛꯇ ꯍꯨꯟꯗꯣꯛꯂꯨꯁꯣ꯫ ꯍꯣꯏ, ꯏꯃꯥ꯫ ꯍꯦꯛꯇ ꯃꯈꯣꯡ ꯊꯥꯡꯖꯤꯜꯂꯤ꯫ ꯊꯥꯔꯤꯛ ꯊꯥꯅ ꯃꯈꯨꯠꯇꯨ ꯇꯤꯡꯊꯣꯛꯇꯨꯅ, ꯆꯪꯗ ꯆꯪꯂꯣ, ꯃꯩ ꯑꯁꯤꯅ ꯅꯃꯥꯏꯗꯨꯗ ꯅꯝꯒꯦ꯫ ꯑꯁꯨꯝꯅ ꯅꯨꯃꯤꯠ ꯑꯁꯤꯗ ꯌꯥꯝꯅ ꯁꯥꯊꯤꯅ ꯈꯠꯅꯈꯤ꯫ ꯇꯣꯝꯕꯤꯔꯩꯅ ꯃꯈꯥ ꯇꯥꯔꯛꯏ, ꯏꯀꯥꯏꯕ ꯈꯪꯗꯕ ꯍꯥꯏꯕꯗꯨꯅꯤꯗ ꯂꯩꯃꯍꯜ꯫ ꯑꯩꯒꯤ ꯋꯥꯗꯤꯅꯦ, ꯋꯥꯔꯛꯎ꯫ ꯅꯨꯄꯤ ꯃꯥꯅ ꯀꯩꯅꯣ ꯍꯥꯏꯕꯅꯤ꯫ ꯃꯤꯒꯤ ꯃꯃꯥꯡꯗ ꯌꯥꯝꯅ ꯂꯦꯝꯖꯗꯦ꯫ ꯂꯩꯀꯥꯏꯒꯤ ꯃꯤꯅ ꯂꯣꯏꯅ ꯋꯥꯔꯤꯅꯔꯕꯅꯤ ꯈꯪꯉꯨꯀꯣ꯫ ꯂꯩꯃꯍꯜꯅ ꯃꯄꯨꯔꯣꯏꯕꯗ ꯌꯦꯡꯗꯨꯅ, ꯂꯩꯀꯥꯏ ꯑꯁꯤꯗ ꯈꯨꯕꯩ ꯑꯃ ꯆꯠꯊꯣꯛꯄ ꯉꯝꯗ꯭ꯔꯕꯅꯤ ꯑꯩ꯫ ꯑꯩꯈꯣꯏ ꯑꯁꯤꯕꯨ ꯃꯥꯅ ꯂꯩꯀꯥꯏꯗ ꯌꯣꯟꯕꯤꯗꯨꯅ ꯂꯩꯔꯦ꯫ ꯃꯈꯣꯏ ꯄꯥꯕꯨꯡ ꯈꯔ ꯐꯨꯁꯅꯨ꯫ ꯌꯥꯗꯦ ꯍꯥꯏꯕ ꯑꯃ ꯈꯪꯍꯟꯗꯕ ꯌꯥꯗꯕꯅꯤ꯫ ꯃꯤꯀꯨꯞ ꯑꯃꯒꯤ ꯃꯇꯨꯡꯅꯤ꯫ ꯅꯤꯡꯊꯦꯝꯅ ꯊꯥꯔꯤꯛ ꯊꯥꯕꯨ ꯃꯈꯨꯠ ꯄꯥꯏꯗꯨꯅ ꯆꯥꯛꯈꯨꯝ ꯇꯝꯅ ꯑꯃꯨꯛ ꯆꯤꯡꯁꯤꯜꯂꯛꯏ, ꯑꯗꯨꯒ ꯍꯥꯏ, "ꯍꯣꯏ, ꯆꯥꯏꯔꯤꯕꯁꯤꯡ ꯑꯁꯤ ꯂꯣꯏꯁꯤꯜꯂꯨ꯫ ꯃꯧ ꯑꯃ ꯑꯣꯏꯕꯒꯤ ꯇꯧꯐꯝ ꯊꯣꯛꯄꯗꯨꯃꯗꯤ ꯅꯪ ꯇꯧꯒꯗꯕꯅꯤ꯫ ꯅꯕꯨꯛꯆꯦꯜ ꯑꯗꯨꯁꯨ ꯐꯕ ꯇꯝꯃꯨ꯫" ꯍꯥꯏꯔꯝꯗꯨꯅ ꯊꯣꯛꯈꯤ꯫ ꯆꯥꯎꯔꯦꯟꯁꯨ ꯆꯥꯛ ꯑꯗꯨ ꯃꯄꯨꯡ ꯐꯥꯅ ꯆꯥꯗꯅ ꯍꯧꯒꯠꯇꯨꯅ ꯊꯣꯛꯈ꯭ꯔꯦ꯫ ꯊꯥꯔꯤꯛ ꯊꯥ ꯁꯨꯠ ꯁꯨꯠ ꯀꯞꯄꯤ꯫ ꯂꯥꯡꯂꯦꯟꯅ, "ꯏꯅꯝꯃ, ꯌꯥꯔꯦ ꯀꯞꯂꯅꯨ꯫ ꯃꯇꯨꯡꯗ ꯇꯥꯆꯧꯅ ꯌꯥꯗꯕ ꯊꯕꯛ ꯇꯧꯔꯅꯨ꯫" ꯊꯥꯔꯤꯛ ꯊꯥꯅ ꯌꯦꯡꯈꯠꯂꯛꯇꯨꯅ, "ꯇꯥꯅꯤꯡꯗꯦ! ꯅꯣꯏ ꯇꯥꯆꯧꯅ ꯑꯩꯉꯣꯟꯗ ꯑꯗꯨꯛ ꯀꯟꯅ ꯐꯨ ꯆꯩꯗꯨꯅ ꯇꯧꯔꯕ ꯑꯗꯨ ꯐꯥꯎꯕ ꯅꯈꯣꯏ ꯑꯗꯨꯝ ꯇꯨꯃꯤꯟꯅ ꯇꯥꯗꯨꯅ ꯌꯦꯡꯗꯨꯅ ꯂꯩꯕ ꯅꯠꯇ꯭ꯔꯣ? ꯈꯪꯉꯦ, ꯅꯈꯣꯏꯒꯤ ꯄꯨꯛꯆꯦꯜꯁꯨ ꯑꯩꯅ ꯆꯞ ꯆꯥꯅ ꯈꯪꯂꯦ꯫" "ꯏꯅꯝꯃꯗꯤ ꯌꯨꯇꯨꯕꯔ ꯑꯐꯥꯎꯕꯅꯤꯗꯣ꯫ ꯇꯥꯆꯧꯅꯒ ꯏꯅꯝꯃꯕꯨ ꯐꯨꯔꯤꯉꯩꯗ ꯚꯤꯗꯤꯑꯣꯕꯨ ꯑꯣꯏꯅ ꯅꯝꯂꯝꯗꯧ ꯄꯣꯠꯅꯤ, ꯊꯥꯒꯠꯅꯕ꯫" "ꯍꯦ ꯑꯉꯥꯡ, ꯌꯥꯝꯅ ꯀꯔꯦꯝꯅꯔꯛꯀꯅꯨ꯫" "ꯏꯅꯝꯃ, ꯆꯥꯏꯔꯤꯁꯤꯡꯁꯦ ꯂꯣꯏꯁꯤꯜꯍꯧꯔꯣꯅꯦ꯫" ꯃꯃꯥ ꯃꯆꯥ ꯃꯈꯣꯏ ꯑꯅꯤꯗꯨ ꯍꯧꯒꯠꯇꯨꯅ ꯊꯣꯛꯈꯤ꯫ ꯊꯥꯔꯤꯛꯊꯥ ꯆꯥꯛꯈꯨꯝ ꯑꯗꯨꯗ ꯃꯊꯟꯇ ꯑꯣ ꯈꯣꯡꯈꯩ ꯀꯞꯇꯨꯅ ꯂꯩꯍꯧꯏ꯫ ꯃꯊꯪꯒꯤ ꯅꯨꯃꯤꯠꯅꯤ꯫ ꯊꯥꯔꯤꯛꯊꯥ ꯃꯄꯥꯝꯗ ꯆꯠꯂꯤ꯫ ꯃꯃꯥꯒꯤ ꯃꯐꯝꯗ ꯄꯥꯎ ꯂꯣꯏꯅ ꯇꯝꯃꯤ, ꯑꯗꯨꯒ ꯍꯥꯏ, "ꯃꯥ ꯌꯥꯝꯅ ꯆꯥꯟꯅꯗꯦꯗ ꯏꯃꯥ꯫ ꯌꯨꯝ ꯑꯗꯨꯗ ꯑꯩꯕꯨ ꯅꯨꯡꯁꯤꯕ ꯃꯤ ꯑꯃꯠꯇ ꯂꯩꯇꯦ꯫ ꯃꯈꯣꯏ ꯂꯣꯏꯅ ꯆꯞ ꯃꯥꯟꯅꯩ꯫ ꯑꯩ ꯌꯨꯝ ꯑꯗꯨꯗ ꯂꯩꯅꯤꯡꯗ꯭ꯔꯕ ꯖꯥꯠꯅꯤ꯫" ꯀꯦꯊꯕꯤꯅ ꯃꯆꯥꯅꯨꯄꯤꯅ ꯍꯥꯏꯔꯔꯤꯕ ꯋꯥꯐꯝ ꯃꯌꯥꯝ ꯑꯗꯨꯕꯨ ꯇꯥꯔꯗꯨꯅ ꯍꯥꯏꯔꯛꯏ, "ꯅꯪ ꯐꯠꯇꯕꯗ, ꯐꯈ꯭ꯔꯕ ꯅꯃꯥ ꯑꯩꯕꯨꯁꯨ ꯆꯤꯟꯊꯗꯨꯅ ꯂꯣꯏꯅ ꯉꯥꯡꯂꯝꯂꯅꯤꯅꯦ, ꯍꯥ? ꯏꯃꯥꯒꯤ ꯏꯕꯦꯝꯃ, ꯅꯪꯁꯦ ꯏꯃꯥꯅ ꯀꯔꯝ ꯍꯥꯏꯅ ꯉꯥꯡꯅꯔꯁꯤꯒꯦ? ꯈꯣꯡꯒꯨꯜ ꯇꯥꯅꯕ ꯍꯥꯏꯗꯨꯅ ꯐꯅ ꯀꯟꯅ ꯉꯥꯡꯕꯅꯤ, ꯆꯩꯕꯅꯤ, ꯌꯥꯗꯦ꯫ ꯅꯠꯇꯦ, ꯅꯪꯅ ꯆꯥꯕꯒꯤ ꯑꯔꯦꯝꯕ ꯑꯗꯨꯕꯨ ꯅꯅꯦꯝ ꯅꯀꯨ ꯅꯄꯨꯔꯣꯏꯕꯗ ꯀꯃꯥꯏꯅ ꯄꯤꯖꯗꯧꯔꯤꯒꯦ? ꯑꯗꯨꯒ ꯅꯪꯅ ꯚꯤꯗꯤꯑꯣ ꯅꯝꯂꯤꯕꯅꯤ ꯍꯥꯏꯗꯨꯅ ꯅꯪꯒꯤ ꯆꯥꯛ ꯁꯔꯨꯛꯇꯨ ꯇꯣꯉꯥꯟꯅ ꯊꯥꯡ ꯊꯥꯡꯗꯨꯅ ꯅꯊꯟꯗ ꯆꯥꯔꯤ꯫ ꯑꯗꯨꯅꯗꯤ ꯀꯗꯥꯏꯗꯒꯤ ꯌꯨꯝ ꯑꯗꯨꯗ ꯅꯨꯡꯁꯤꯅꯕꯒꯤ ꯃꯔꯤ ꯄꯨꯔꯛꯀꯅꯤ? ꯆꯥꯃꯤꯟꯅꯕ ꯍꯥꯏꯕꯁꯦ ꯇꯉꯥꯏ ꯐꯗꯕꯅꯤ꯫ ꯐꯅ ꯂꯩꯇ꯭ꯔꯕꯁꯨ, ꯐꯅ ꯍꯥꯎꯇ꯭ꯔꯕꯁꯨ ꯆꯥꯃꯤꯟꯅꯒꯗꯕꯅꯤ꯫ ꯃꯗꯨꯇꯗ ꯃꯤꯑꯣꯏꯕꯒꯤ ꯊꯃꯣꯏꯒꯤ ꯑꯣꯏꯕ ꯅꯨꯡꯁꯤꯕ ꯍꯥꯏꯕ ꯑꯗꯨꯒꯤ ꯏꯍꯨꯜꯗꯣ ꯐꯥꯎꯔꯛꯀꯅꯤ, ꯈꯪꯂꯕ꯭ꯔꯥ?" "ꯏꯃꯥ, ꯑꯁ, ꯅꯪꯁꯨ ꯃꯣꯏꯒꯤ ꯃꯤꯆꯪꯗ ꯑꯣꯏꯅ ꯋꯥ ꯉꯥꯡ ꯂꯩꯔꯦ ꯇꯧꯔꯤꯁꯦ꯫" "ꯍꯩ, ꯉꯥꯡꯂꯤꯕꯁꯦ ꯃꯨꯟꯅ ꯇꯥꯎ꯫ ꯃꯇꯨꯡꯗ ꯑꯗꯨꯝꯅ ꯇꯧꯕ ꯈꯛ ꯌꯥꯔꯣꯏ꯫ ꯑꯩꯈꯣꯏꯕꯨ ꯆꯦꯟꯊꯒꯗꯕ ꯊꯕꯛꯇꯤ ꯅꯪ ꯈꯛ ꯇꯧꯅꯨ, ꯈꯪꯂꯕ꯭ꯔꯥ? ꯆꯠꯂꯨ ꯌꯥꯔꯦ꯫" "ꯏꯃꯥꯗꯒꯤ ꯍꯧꯔꯒ ꯑꯃꯠꯇ ꯐꯠꯇ꯭ꯔꯦ ꯇꯧꯔꯤꯁꯦ꯫ ꯑꯩꯇ ꯆꯠꯇ ꯆꯠꯆꯈ꯭ꯔꯒꯦ꯫" "ꯍꯩ, ꯈꯣꯡꯒꯨꯜ ꯇꯥꯎꯀꯣ ꯅꯪ꯫ ꯑꯐꯥꯎꯕꯤ ꯑꯣꯏꯔꯒ ꯀꯔꯤꯁꯨ ꯀꯥꯟꯅꯔꯣꯏ꯫ ꯆꯩ ꯆꯥꯔꯒ ꯇꯣꯛꯀꯅꯤ꯫" ꯊꯥ ꯑꯃꯒꯤ ꯃꯇꯨꯡꯅꯤ꯫ ꯊꯥꯔꯤꯛꯊꯥꯅ ꯍꯥꯏ, "ꯏꯕꯦꯝꯃ, ꯏꯅꯝꯃꯅꯦ, ꯇꯣꯉꯥꯟꯅ ꯆꯥꯒꯦꯁꯨ ꯍꯥꯏꯖꯔꯣꯏ, ꯑꯍꯥꯎꯕ ꯆꯥꯒꯦꯁꯨ ꯍꯥꯏꯖꯔꯣꯏ꯫ ꯏꯅꯝꯃꯅꯦ, ꯂꯧꯕꯨꯛ ꯀꯨꯝꯂꯕꯒꯤ ꯋꯥꯕꯅ ꯂꯣꯏꯔꯦ ꯇꯧꯔꯤꯁꯦ꯫ ꯅꯨꯃꯤꯗꯥꯡꯒꯤ ꯆꯥꯛ ꯑꯁꯤꯃꯗꯤ ꯅꯪꯅ ꯈꯔ ꯑꯃꯨꯛꯇ ꯊꯣꯡꯉꯨ꯫ ꯅꯕꯨꯡꯗꯒ ꯇꯥꯍꯟꯒꯅꯨ꯫ ꯃꯥꯅ ꯑꯩꯕꯨ ꯂꯧꯕꯨꯛꯇ ꯄꯨꯊꯕꯤꯔꯦ꯫ ꯏꯃꯥꯅ ꯄꯣꯛꯄꯗꯒꯤ ꯂꯧ ꯀꯨꯝꯂꯛꯇꯕ ꯑꯩꯕꯨ ꯅꯥꯄꯤ ꯃꯜꯍꯜꯂꯤ꯫ ꯈ꯭ꯋꯥꯡ ꯀꯥꯏꯁꯦ, ꯑꯁ, ꯍꯥꯏꯗꯅ ꯀꯥꯟꯅꯗꯦ꯫ ꯇꯤꯡꯀꯠꯄ ꯄꯥꯎ ꯍꯦꯛ ꯌꯥꯗ꯭ꯔꯦ ꯇꯧꯔꯤꯁꯦ꯫ ꯏꯆꯜꯗꯤ ꯃꯔꯝ ꯃꯣꯛꯄꯅꯤ꯫ ꯆꯥꯛ ꯑꯃꯨꯛꯇ ꯊꯣꯡꯉꯨꯁꯦ꯫" ꯏꯅꯝꯃ, ꯆꯥꯛꯇꯤ ꯑꯩꯅ ꯊꯣꯡꯕ ꯍꯧꯔꯕꯅꯤ, ꯂꯣꯏꯗ꯭ꯔꯤ꯫ ꯉꯥꯁꯨ ꯊꯣꯡꯉꯤ꯫ ꯏꯅꯝꯃꯅ ꯂꯧꯕꯨꯛ ꯆꯠꯈꯤꯕꯗꯨꯗ ꯋꯥꯔꯒ ꯍꯜꯂꯛꯂꯅꯤ ꯍꯥꯏꯕ ꯈꯪꯂꯕ ꯍꯥꯎꯅ ꯊꯣꯡꯂꯤ꯫ ꯑꯁꯤ ꯆꯥꯕꯗꯅꯦ, ꯏꯅꯝꯃꯅ ꯍꯧꯖꯤꯛ ꯅꯈ꯭ꯋꯥꯡꯒ ꯅꯥꯏ ꯀꯥꯏꯅ ꯍꯥꯏꯗꯣ ꯁ꯭ꯋꯥꯏ ꯂꯥꯎꯅ ꯐꯈꯤꯗꯣꯏꯕ꯫ ꯍꯥ, ꯉꯥ ꯊꯣꯡꯉꯦ ꯍꯥꯏꯕ? ꯍꯣꯏ ꯏꯅꯝꯃ, ꯍꯟꯗꯛꯀꯤ ꯃꯇꯥꯡ ꯑꯁꯤꯗ ꯅꯣꯏ ꯅꯕꯨꯡꯅ ꯑꯩꯕꯨ ꯂꯥꯛꯅꯕꯁꯦ ꯈꯔꯗꯤ ꯍꯦꯟꯗꯤ ꯍꯦꯟꯃꯜꯂꯕꯅꯤꯀꯣ꯫ ꯏꯅꯝꯃꯕꯨ ꯌꯥꯝꯅ ꯋꯥꯔꯕ꯭ꯔꯅꯦ? ꯋꯥꯗꯦ, ꯋꯥꯗꯦ꯫ ꯑꯩꯅꯦ ꯀꯔꯤꯁꯨ ꯋꯥꯖꯗꯦꯀꯣ꯫ ꯑꯩ ꯋꯥꯗꯦ, ꯑꯩ ꯋꯥꯗꯦ꯫ ꯏꯅꯝꯃ ꯀꯔꯤꯁꯨ ꯋꯥꯗꯦꯀꯣ꯫ ꯐꯔꯦ ꯑꯗꯨꯗꯤ ꯏꯅꯝꯃ, ꯉꯥꯏꯍꯥꯛ ꯄꯣꯊꯥꯔꯣ꯫ ꯑꯩ ꯆꯥꯛ ꯂꯣꯏꯁꯤꯟꯅꯕ ꯇꯧꯔꯨꯒꯦ꯫ ꯍꯟꯗꯛꯀꯤ ꯃꯇꯥꯡ ꯑꯁꯤꯗ ꯅꯤꯡꯊꯦꯝꯅ ꯃꯥꯒꯤ ꯅꯨꯄꯤꯕꯨ ꯐꯖꯅ ꯂꯥꯛꯅꯔꯤ꯫ ꯊꯕꯛ ꯏꯪꯈꯥꯡ ꯑꯌꯥꯝꯕ ꯇꯧꯍꯜꯂꯤ꯫ ꯍꯥꯟꯅ ꯍꯩꯇꯦ ꯈꯣꯠꯇꯦ ꯍꯥꯏꯗꯨꯅ ꯑꯃꯠꯇ ꯇꯧꯗꯅ ꯂꯩꯔꯝꯕꯗꯨ ꯍꯧꯖꯤꯛꯇꯤ ꯑꯃꯠꯇ ꯌꯥꯗ꯭ꯔꯦ꯫ ꯋꯥꯏ ꯍꯥꯏꯕ ꯌꯥꯗꯦ, ꯍꯦꯛꯇ ꯉꯥꯡꯂꯛꯀꯅꯤ꯫ ꯑꯗꯨꯅ ꯊꯥꯔꯤꯛꯊꯥ ꯋꯥꯔꯕꯁꯨ ꯋꯥꯅ ꯊꯕꯛ ꯇꯧꯔꯤ꯫ ꯃꯥꯒꯤ ꯍꯥꯟꯅꯒꯤ ꯄꯨꯟꯁꯤ ꯑꯗꯨꯒꯗꯤ ꯌꯥꯝꯅ ꯇꯥꯏꯑꯣꯟꯅꯔꯦ ꯍꯧꯖꯤꯛꯇꯤ꯫ ꯅꯣꯡꯃꯒꯤ ꯅꯨꯃꯤꯠ ꯑꯃꯅꯤ, ꯑꯌꯨꯛꯅꯤ꯫ ꯊꯥꯔꯤꯛꯊꯥ ꯃꯈꯨꯠꯇ ꯅꯨꯔꯥ ꯑꯗꯨ ꯄꯥꯏꯗꯨꯅ ꯁꯨꯃꯥꯡ ꯋꯥꯏ ꯇꯩꯔꯤ꯫ ꯇꯥꯟꯖꯥ ꯑꯗꯨꯗ ꯀꯦꯊꯕꯤꯁꯨ ꯃꯆꯥ ꯅꯤꯉꯣꯜꯒꯤ ꯃꯅꯥꯛꯇ ꯂꯥꯛꯏ꯫ ꯀꯦꯊꯕꯤꯅ ꯃꯆꯥꯅꯨꯄꯤꯅ ꯇꯧꯔꯝꯂꯤꯕ ꯃꯇꯧ ꯑꯗꯨꯕꯨ ꯎꯔꯗꯨꯅ ꯍꯥꯏ, "ꯏꯃꯥꯒꯤ ꯏꯕꯦꯝꯃ, ꯏꯆꯥꯗꯤ ꯋꯥꯏ ꯇꯩꯕꯒ ꯌꯥꯝꯅ ꯍꯩꯔꯝꯂꯦꯅ꯫ ꯃꯀꯣꯏꯒ ꯃꯥꯟꯅꯅ ꯄꯥꯛꯊꯣꯛ ꯄꯥꯛꯅ ꯇꯩ ꯍꯥꯏꯕ꯫" "ꯏꯃꯥ, ꯅꯪ ꯂꯥꯛꯏꯔꯣ? ꯂꯥꯛꯄꯒ ꯑꯃꯠꯇ ꯎꯍꯧꯗꯦ꯫" "ꯍꯣꯏ, ꯂꯥꯛꯏꯅꯦ꯫" ꯃꯈꯨꯠꯇꯨꯅ ꯍꯥꯝꯗꯣꯛꯇꯨꯅ, "ꯀꯩ ꯂꯩꯒꯦ ꯏꯃꯥ? ꯆꯪꯁꯤ꯫ ꯋꯥꯏ ꯇꯩꯕꯒ ꯌꯥꯝꯅ ꯍꯩꯔꯝꯃꯤ ꯍꯥꯏꯕ ꯏꯆꯥꯁꯤ꯫" "ꯏꯃꯥ, ꯋꯥꯏꯇ ꯇꯩꯕꯗ ꯅꯠꯇꯦꯗ, ꯑꯩꯅꯦ ꯀꯅꯥꯒꯤ ꯊꯕꯛ ꯄꯨꯝꯅꯃꯛ ꯂꯣꯏꯅ ꯍꯩꯔꯕ ꯖꯥꯠꯅꯤ꯫ ꯂꯧ ꯀꯨꯝꯕꯁꯨ ꯍꯩꯔꯦ, ꯁꯤꯡ ꯈꯥꯏꯕꯁꯨ ꯍꯩꯔꯦ꯫" "ꯍꯣꯏꯅꯦꯍꯦ, ꯅꯌꯥꯡ ꯈꯔ ꯀꯪꯁꯤꯟꯒꯨꯝ ꯇꯧꯔꯝꯃꯦ ꯈꯜꯂꯤꯅꯦ ꯏꯃꯥꯅ꯫" "ꯁꯤꯕꯨꯗꯤ ꯏꯃꯥ, ꯅꯨꯃꯤꯠ ꯈꯨꯗꯤꯡꯒꯤ ꯑꯩ ꯑꯌꯨꯛꯀ ꯅꯨꯡꯊꯤꯜꯒꯗ ꯇꯨꯔꯦꯜꯗꯒꯤ ꯏꯁꯤꯡ ꯁꯅꯥꯕꯨꯟ ꯑꯅꯤ ꯑꯅꯤ ꯍꯣꯟꯒꯠꯂꯤꯌꯦ, ꯑꯗꯨꯅꯅꯤ꯫" "ꯐꯔꯦꯗꯣ ꯑꯣꯟꯊꯣꯛꯅ꯫ ꯑꯗꯨꯅ ꯅꯨꯡꯉꯥꯏꯇ꯭ꯔꯣ? ꯍꯥꯟꯅꯗꯤ ꯌꯦꯡꯉꯨ ꯅꯪ, ꯌꯨꯇꯨꯕꯔꯅꯤ, ꯚꯤꯗꯤꯑꯣ ꯅꯝꯂꯤꯕꯅꯤꯗꯣ ꯍꯥꯏꯗꯨꯅ ꯊꯥꯎ ꯊꯨꯝ ꯌꯥꯎꯕ ꯑꯍꯥꯎ ꯑꯍꯥꯎꯕ ꯉꯥꯛꯇ ꯆꯥꯕꯒꯤ ꯅꯁꯥꯗꯨ ꯆꯥꯎꯔꯤꯕ꯫ ꯍꯧꯖꯤꯛꯅ ꯀꯌꯥꯗꯤ ꯐꯤꯕꯝ ꯇꯥꯔꯦꯁꯦ?" "ꯑꯗꯨꯒꯤ ꯍꯥꯏꯔꯕꯕꯨꯗꯤ ꯏꯃꯥ, ꯏꯁꯥꯁꯦ ꯁꯤꯅ ꯌꯥꯝꯅ ꯅꯨꯡꯉꯥꯏ, ꯏꯌꯥꯡ ꯌꯥꯡꯂꯤ꯫" "ꯍꯣ, ꯑꯗꯨꯅꯤ꯫ ꯏꯃꯥꯅ ꯂꯥꯛꯄꯕꯨ ꯀꯩ ꯂꯩꯒꯦ?" "ꯍꯣ, ꯁꯨꯝ ꯂꯥꯛꯄꯅꯤꯗ꯫ ꯉꯔꯥꯡꯗꯣ ꯏꯃꯥꯒꯤ ꯃꯪꯗ ꯏꯆꯥꯕꯨ ꯎꯔꯝꯕ, ꯑꯗꯨꯗ ꯁꯨꯝ ꯂꯥꯛꯄꯅꯤ꯫" "ꯑꯗꯨꯗꯤ ꯆꯥꯛꯀ ꯆꯥꯔꯒ ꯍꯣꯔꯦꯟ ꯅꯨꯡꯊꯤꯜ ꯏꯪꯅ ꯆꯠꯈ꯭ꯔꯣ꯫" "ꯍꯣꯏꯅꯦ, ꯍꯣꯏꯅꯦ꯫" ꯂꯩꯃꯍꯜꯁꯨ ꯊꯣꯛꯂꯛꯏ꯫ ꯃꯈꯣꯏ ꯋꯥꯔꯤ ꯁꯥꯟꯅꯩ꯫ ꯅꯤꯡꯊꯦꯝꯅ ꯉꯥ ꯂꯩꯕ ꯆꯠꯈ꯭ꯔꯦ꯫ ꯀꯦꯊꯕꯤꯅ ꯍꯥꯏ, "ꯏꯆꯥꯁꯤꯕꯨ ꯋꯥꯈꯜ ꯈꯔ ꯇꯥꯔꯕ꯭ꯔꯣ ꯏꯅꯝꯃ?" "ꯇꯥꯔꯦ, ꯇꯥꯔꯦ, ꯌꯥꯝꯅ ꯋꯥꯈꯜ ꯇꯥꯔꯕꯅꯤ꯫ ꯍꯥꯟꯅꯒ ꯑꯃꯠꯇ ꯃꯥꯟꯅꯗ꯭ꯔꯕꯅꯤꯗ꯫ ꯅꯈꯨꯠ ꯆꯥꯅ ꯋꯥꯔꯧꯀꯣ ꯏꯅꯝꯃ, ꯂꯝ ꯍꯦꯜꯂꯕꯗꯤ ꯍꯦꯛꯇ ꯐꯨ, ꯃꯃꯥ ꯑꯩꯅ ꯌꯥꯔꯤ꯫" "ꯌꯥꯔꯤꯕ ꯑꯩꯈꯣꯏ ꯃꯥꯁꯤꯃ ꯍꯥꯏꯗ ꯌꯥꯗꯕꯅꯤꯅꯦꯍꯦ꯫ ꯅꯪꯕꯨ ꯐꯅꯕ ꯁꯦꯝꯍꯟꯗꯧꯔꯤꯕꯅꯤ꯫ ꯑꯇꯩ ꯂꯥꯏꯔꯤ, ꯅꯪꯕꯨ ꯅꯪꯒꯤ ꯍꯥꯟꯅꯒꯤ ꯆꯥꯕꯒꯤ ꯚꯤꯗꯤꯑꯣ ꯅꯝꯕ ꯑꯗꯨ ꯍꯧꯖꯤꯛ ꯄꯨꯡꯇꯣꯛ ꯇꯣꯛꯂꯕ꯭ꯔꯥ? ꯀꯃꯥꯏꯅ ꯇꯧꯔꯦ?" "ꯍꯣ ꯇꯣꯛꯑꯦ, ꯇꯣꯛꯆꯔꯦ꯫ ꯚꯤꯗꯤꯑꯣꯒ ꯑꯃꯠꯇ ꯑꯩ ꯅꯝꯖꯗ꯭ꯔꯦ꯫ ꯌꯨꯇꯨꯕꯔ ꯃꯧ ꯑꯐꯥꯎꯕꯤ ꯍꯥꯏꯕꯗꯣ ꯑꯩ ꯑꯣꯏꯗ꯭ꯔꯦ ꯍꯧꯖꯤꯛꯇꯤ꯫" "ꯍꯥ, ꯅꯨꯡꯉꯥꯏꯔꯦꯗ꯫" ꯉꯥ ꯊꯣꯡꯗꯨꯅ ꯃꯈꯣꯏ ꯄꯨꯟꯅ ꯅꯣꯛ ꯅꯣꯛꯇꯨꯅ ꯋꯥꯔꯤ ꯋꯥꯇꯥꯏ ꯀꯌꯥ ꯑꯃ ꯁꯥꯟꯅꯗꯨꯅ ꯄꯨꯟꯅ ꯍꯥꯎꯅ ꯆꯥꯃꯤꯟꯅꯔꯝꯃꯤ꯫